ꯃꯌꯥꯝ ꯄꯨꯝꯅꯃꯛꯄꯨ ꯊꯣꯏꯕꯤ ꯀꯩꯁꯥꯝꯅ ꯑꯃꯨꯛꯀ ꯍꯟꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯋꯥꯔꯤ ꯃꯃꯤꯡꯅ ꯑꯁꯤ ꯂꯩꯕꯥꯛ ꯄꯨꯕ ꯎꯔꯣꯡꯊꯣꯡ꯫ ꯄꯥꯛ ꯆꯥꯎꯅ ꯂꯨꯔꯕ ꯇꯨꯔꯦꯜ ꯑꯃꯒꯤ ꯃꯇꯥꯏꯗ ꯅꯨꯄꯥ ꯑꯃꯅ ꯑꯉꯥꯡ ꯑꯃ ꯀꯣꯜꯂꯒ ꯂꯦꯞꯂꯤ꯫ ꯃꯄꯥ ꯃꯆꯥ ꯑꯅꯤꯗꯨꯒꯤ ꯃꯃꯥꯡꯗ ꯋꯥꯅ ꯁꯥꯕ ꯎꯔꯣꯡꯊꯣꯡ ꯑꯃꯁꯨ ꯇꯦꯛꯂꯤ ꯇꯦꯛꯂꯤ ꯂꯩꯔꯤ꯫ ꯏꯅꯥꯎꯕꯗꯨ ꯆꯍꯤ 4ꯃꯨꯛ ꯁꯨꯔꯕ ꯃꯆꯥꯅꯨꯄꯥꯗꯨꯗ ꯌꯦꯡꯂꯒ ꯆꯦꯠꯅ ꯑꯃꯨꯛꯁꯨ ꯀꯣꯟꯁꯤꯜꯂꯤ꯫ "ꯏꯕꯨꯡꯉꯣ, ꯊꯣꯡꯁꯤ ꯂꯥꯜꯂꯗꯕꯅꯤ꯫" ꯃꯆꯥꯅꯨꯄꯥ ꯑꯄꯤꯛꯄꯗꯨ ꯊꯣꯡꯗꯨꯗ ꯃꯨꯟꯅ ꯌꯦꯡꯂꯤ, ꯑꯗꯨꯒ ꯃꯄꯥꯗ ꯀꯤꯅ ꯑꯃꯨꯛꯁꯨ ꯌꯦꯡꯂꯤ꯫ ꯏꯅꯥꯎꯕꯅ, "ꯊꯣꯡꯁꯤꯁꯨ ꯄꯥꯝꯕꯩ ꯍꯦꯛ ꯄꯥꯏꯕꯒ ꯂꯣꯏꯅ ꯇꯦꯛꯂꯅꯤ꯫ ꯈꯣꯡ ꯅꯦꯠꯐꯝ ꯋꯥꯁꯤꯡꯁꯤꯁꯨ ꯅꯦꯠꯄꯒ ꯇꯦꯛꯂꯅꯤ꯫" ꯏꯅꯥꯎꯕꯗꯨ ꯑꯀꯣꯏꯕꯗ ꯑꯃꯨꯛꯁꯨ ꯌꯦꯡꯂꯤ꯫ "ꯏꯕꯨꯡꯉꯣ, ꯌꯨꯝꯗ ꯍꯜꯂꯁꯤꯔꯥ?" ꯏꯌꯥꯝꯆꯥꯅ, "ꯕꯥꯖꯤ, ꯇꯨ, ꯑꯥꯗ ꯏꯃꯥ ꯂꯩꯔꯦ꯫" "ꯅꯃꯥꯅꯗꯤ ꯑꯁꯤꯗꯤ ꯎꯆꯦꯛꯅꯦ, ꯃꯀꯨꯅꯦ꯫" "ꯕꯥꯖꯤ, ꯏꯃꯥꯅ ꯃꯀꯨ ꯑꯣꯏꯔꯤꯁꯤ ꯀꯩꯒꯤꯅꯣ?" "ꯀꯅꯥꯅ ꯍꯥꯏꯔꯤꯅꯣ ꯅꯃꯥꯕꯨ ꯃꯀꯨ ꯑꯣꯜꯂꯒ ꯄꯥꯏꯈ꯭ꯔꯦꯅ?" "ꯕꯨꯕꯣꯛꯅ ꯑꯩꯉꯣꯟꯗ ꯑꯗꯨꯝ ꯍꯥꯏ꯫" "ꯅꯕꯣꯛꯇꯤ ꯃꯅꯥꯁꯨ ꯇꯥꯗꯕꯗꯨꯕꯣ, ꯑꯗꯨꯒ ꯋꯥꯁꯨ ꯉꯥꯡꯕ ꯉꯝꯗ꯭ꯔꯕꯅꯤ꯫ ꯅꯉꯣꯟꯗ ꯋꯥꯔꯤ ꯀꯃꯥꯏꯅ ꯂꯤꯗꯣꯏꯅꯣ?" "ꯉꯔꯥꯡ ꯑꯍꯤꯡꯁꯨ ꯑꯩꯒꯤ ꯏꯅꯥꯛꯇ ꯐꯝꯂꯒ ꯋꯥꯔꯤ ꯂꯤꯔꯝꯃꯤ꯫" "ꯀꯔꯝ ꯍꯥꯏꯅ ꯂꯤꯔꯝꯂꯤꯕ ꯍꯥ?" "ꯑꯩꯒꯤ ꯏꯃꯥꯗꯣ ꯃꯀꯨ ꯑꯣꯜꯂꯒ ꯄꯥꯏꯈ꯭ꯔꯦ ꯍꯥꯏ꯫ ꯇꯨ, ꯑꯁꯣꯝꯗ꯫" "ꯅꯕꯣꯛꯅ ꯑꯗꯨꯈꯛ ꯍꯥꯏꯕ꯭ꯔꯣ?" "ꯑꯗꯨꯒ ꯁꯤꯒꯤ ꯊꯣꯡꯁꯦ ꯂꯥꯟꯊꯣꯛꯂꯒ ꯏꯃꯥ ꯂꯩ ꯍꯥꯏ꯫ ꯇꯨ, ꯕꯥꯖꯤ, ꯑꯥꯗ ꯏꯃꯥ ꯄꯥꯏꯔꯦ꯫" ꯏꯅꯥꯎꯕꯗꯨ ꯅꯨꯃꯤꯗꯥꯡ ꯍꯤꯞꯂꯒ ꯂꯩꯔꯤꯕ ꯃꯃꯥꯗꯨꯒꯤ ꯃꯅꯥꯛꯇ ꯆꯥꯛ ꯄꯥꯏꯔꯒ ꯐꯝꯂꯤ꯫ ꯏꯅꯥꯎꯕꯅ ꯃꯃꯥꯗ ꯅꯣꯡꯃ, "ꯏꯃꯥ, ꯇꯥꯕꯤꯔꯤꯕ꯭ꯔꯣ ꯏꯃꯥ?" ꯃꯃꯥꯅ ꯈꯪꯕꯣꯏ ꯀꯔꯤꯕꯣꯏ, "ꯍꯥ, ꯏꯅꯥꯎꯕ, ꯑꯩꯕꯨ ꯀꯧꯕ꯭ꯔꯥ?" "ꯏꯃꯥ, ꯆꯥꯛ ꯆꯥꯁꯦꯅ ꯀꯧꯕꯅꯤ꯫ ꯍꯥ? ꯀꯔꯤ ꯍꯥꯏꯕ? ꯑꯩꯕꯨ ꯀꯧꯕ꯭ꯔꯣ, ꯏꯅꯥꯎꯕ?" ꯏꯅꯥꯎꯕꯗꯨ ꯇꯨꯃꯤꯟꯅ ꯑꯃꯨꯛ ꯂꯩ꯫ ꯃꯃꯥꯗꯨ ꯃꯃꯤꯠꯇꯨ ꯑꯃꯨꯛ ꯎꯏꯁꯤꯟꯈ꯭ꯔꯦ꯫ ꯏꯅꯥꯎꯕꯅ, "ꯑꯣ, ꯑꯃꯨꯛ ꯇꯨꯝꯈ꯭ꯔꯦꯗꯣ꯫ ꯐꯔꯦ, ꯆꯥꯛꯁꯦ ꯃꯅꯥꯛꯇ ꯊꯝꯂꯝꯂꯒ ꯑꯩꯁꯨ ꯑꯃꯨꯛ ꯆꯥꯔꯨꯅꯕ ꯇꯧꯔꯨꯈꯤꯒꯦ꯫" ꯑꯍꯤꯡꯗꯨ ꯏꯅꯥꯎꯕꯗꯨ ꯇꯨꯝꯗ꯭ꯔꯦ꯫ ꯐꯃꯨꯡꯗ ꯐꯝꯂꯒ ꯏꯌꯥꯝꯆꯥꯗꯨ ꯌꯦꯡꯂꯤ, ꯑꯗꯨꯒ ꯃꯥꯒꯤ ꯅꯨꯄꯤ ꯅꯤꯡꯁꯤꯡꯂꯤ꯫ "ꯏꯕꯦꯊꯣꯏ, ꯅꯪꯕꯨ ꯀꯗꯥꯏꯗ ꯂꯩꯔꯝꯒꯅꯤ? ꯅꯆꯥꯅꯨꯄꯥꯅꯗꯤ ꯅꯪꯕꯨ ꯊꯤꯔꯤ꯫ ꯅꯪꯁꯨ ꯑꯃꯨꯛꯇꯗꯤ ꯅꯆꯥꯅꯨꯄꯥꯁꯤ ꯊꯤꯔꯛꯎꯗꯅ꯫ ꯅꯆꯥꯅꯨꯄꯥꯁꯤ ꯅꯪꯕꯨ ꯀꯧꯕꯁꯨ ꯍꯩꯔꯦ, ꯅꯪꯕꯨ ꯊꯤꯕꯁꯨ ꯍꯩꯔꯦꯅꯦ, ꯏꯕꯦꯊꯣꯏ ꯅꯪꯕꯣ꯫" ꯆꯍꯤ 7ꯀꯤ ꯃꯇꯨꯡꯅꯤ꯫ ꯏꯌꯥꯝꯆꯥꯗꯨ ꯃꯃꯥ ꯊꯤꯕ ꯆꯠꯅꯕꯅꯦ ꯍꯥꯏꯗꯨꯅ ꯋꯥꯒꯤ ꯑꯇꯦꯛꯄ ꯎꯔꯣꯡ ꯊꯣꯡ ꯑꯗꯨ ꯁꯦꯝꯅꯕ ꯏꯪꯈꯣꯜ ꯑꯃꯗꯒꯤ ꯇꯨꯔꯦꯜꯗꯨ ꯇꯝꯅ ꯋꯥ ꯍꯣꯜꯂꯤ꯫ ꯑꯗꯨꯒ ꯊꯣꯡ ꯃꯅꯥꯛꯇꯨꯗ ꯋꯥꯁꯤꯡꯗꯨ ꯊꯝꯂꯒ ꯇꯨꯔꯦꯜ ꯃꯈꯥꯗꯨꯗ ꯑꯃꯨꯛꯁꯨ ꯌꯦꯡꯂꯤ ꯏꯌꯥꯝꯆꯥꯅ꯫ "ꯇꯨꯔꯦꯜꯅꯦꯅ ꯃꯤ ꯑꯝꯇꯁꯨ ꯀꯨꯝꯅꯗꯦ꯫ ꯏꯁꯤꯡꯁꯦ ꯌꯥꯝ ꯅꯩꯕ ꯑꯣꯏꯖꯥꯠꯂꯥ? ꯋꯥꯁꯤꯡꯗꯣ ꯍꯥꯟꯅ ꯂꯣꯏꯅ ꯍꯣꯟꯖꯤꯜꯂꯒ ꯊꯝꯒꯦ꯫" ꯏꯌꯥꯝꯆꯥꯗꯨ ꯋꯥ ꯍꯣꯟꯕ ꯑꯃꯨꯛ ꯆꯠꯈ꯭ꯔꯦ꯫ ꯅꯨꯃꯤꯠ 10 20ꯅꯤ ꯍꯦꯜꯂꯤ ꯃꯥꯅ ꯋꯥ ꯍꯣꯜꯂꯛꯂꯤꯕꯁꯤ꯫ ꯐꯅ ꯁꯥꯡꯈ꯭ꯔꯕ ꯎꯔꯣꯛ ꯊꯣꯡꯅꯤ ꯃꯥꯅ ꯁꯦꯝꯒꯅꯤ ꯍꯥꯏꯗꯨꯅ ꯋꯥ ꯍꯣꯜꯂꯤꯕꯗꯨ꯫ ꯊꯣꯡ ꯋꯥꯡꯃꯗ ꯍꯧꯕ ꯆꯥꯎꯔ ꯆꯥꯎꯔꯕ ꯎ ꯄꯥꯝꯕꯤ ꯐꯥꯎꯕ ꯌꯥꯝ ꯄꯤꯛꯅ ꯎꯔꯤꯕꯅꯤ꯫ ꯃꯤ 200 300ꯅ ꯊꯥ ꯑꯃ ꯆꯪꯅ ꯁꯥꯈꯤꯕ ꯃꯤꯔꯣꯜ ꯑꯍꯨꯝꯃꯨꯛ ꯁꯨꯔꯕ ꯎꯔꯣꯡ ꯊꯣꯡꯅꯤ꯫ ꯏꯌꯥꯝꯆꯥꯗꯨ ꯋꯥ ꯈꯔ ꯑꯃꯨꯛ ꯍꯣꯜꯂꯒ ꯇꯨꯔꯦꯜ ꯇꯝꯅ ꯂꯥꯛꯏ꯫ ꯏꯌꯥꯝꯆꯥꯗꯨ ꯃꯇꯣꯝꯇ ꯆꯠꯅ ꯆꯠꯅ, "ꯑꯗꯨ ꯀꯨꯏꯔꯦꯀꯣ, ꯏꯕꯣꯛꯅ ꯑꯍꯤꯡꯗ ꯑꯩ ꯍꯧꯗꯣꯛꯂꯒ ꯏꯃꯥꯒꯤ ꯃꯅꯥꯛꯇ ꯆꯠꯂꯣ ꯍꯥꯏꯈꯤꯗꯕ꯫ ꯏꯕꯣꯛꯇꯣ ꯑꯩꯉꯣꯟꯗ ꯁꯥꯎꯈ꯭ꯔꯖꯥꯠꯂꯥ?" ꯏꯌꯥꯝꯆꯥꯅ ꯊꯣꯡ ꯃꯈꯣꯡ ꯌꯧꯔꯛꯄꯗ ꯎꯔꯣꯡ ꯊꯣꯡ ꯃꯌꯥꯏꯗ ꯍꯅꯨꯕꯤ ꯑꯃ ꯊꯣꯡ ꯂꯥꯟꯈꯤꯕꯗꯨ ꯏꯌꯥꯝꯆꯥꯅ ꯎꯏ꯫ "ꯑꯦ, ꯀꯩꯅꯣ? ꯑꯩꯅ ꯋꯥꯁꯤꯗ ꯈꯤꯇꯪ ꯅꯦꯠꯄꯗꯤ ꯄ꯭ꯔꯦꯛ ꯄ꯭ꯔꯦꯛ ꯇꯦꯛꯏ꯫ ꯑꯗꯨꯒ ꯍꯅꯨꯕꯤꯁꯤꯅ, ꯑꯦ, ꯁꯤꯗꯤ ꯑꯩꯈꯣꯏ ꯏꯕꯣꯛ ꯅꯠꯇ꯭ꯔꯣ? ꯃꯥꯅꯤꯅꯦ꯫ ꯕꯨꯕꯣꯛ! ꯕꯨꯕꯣꯛ!" ꯇꯥꯗ ꯃꯥꯜꯂꯤ, ꯈꯨꯝꯗꯤ꯫ "ꯕꯨꯕꯣꯛ!" ꯏꯌꯥꯝꯆꯥꯗꯨ ꯃꯌꯨꯝ ꯇꯥꯟꯅ ꯄ꯭ꯔꯞ ꯄ꯭ꯔꯞ ꯂꯥꯛꯄꯗ ꯃꯕꯣꯛꯇꯨ ꯁꯤꯔꯦ ꯍꯥꯏꯗꯨꯅ ꯂꯩꯀꯥꯏꯒꯤ ꯃꯤ ꯃꯌꯥꯝꯅ ꯀꯨ ꯆꯟꯕ ꯂꯐꯨ ꯌꯥꯟꯕ ꯇꯧꯅꯔꯝꯃꯤ꯫ ꯏꯅꯥꯎꯕꯅ ꯏꯌꯥꯝꯆꯥꯗ ꯀꯞꯂꯒ, "ꯕꯨꯡꯉꯣ, ꯅꯕꯣꯛꯀꯤ ꯃꯇꯝ ꯂꯣꯏꯔ ꯃꯥꯜꯂꯦꯅꯦ꯫ ꯅꯕꯣꯛꯁꯤ ꯆꯠꯈ꯭ꯔꯦ꯫" ꯏꯅꯥꯎꯕꯗꯨ ꯃꯄꯤ ꯇꯩꯊꯣꯛꯂꯒ ꯏꯌꯥꯝꯆꯥꯗ, "ꯅꯪꯕꯨ ꯀꯗꯥꯏꯗ ꯆꯠꯂꯨꯕꯅꯣ?" "ꯇꯨꯔꯦꯜ ꯃꯄꯥꯟꯗ ꯆꯠꯂꯨꯕꯅꯦ, ꯕꯥꯖꯤ꯫" "ꯅꯪꯕꯨ ꯆꯠꯀꯅꯨꯅꯦ ꯑꯗꯨꯗ꯫ ꯇꯨꯔꯦꯜꯗꯣ ꯏꯁꯤꯡ ꯏꯔꯩ ꯀꯟꯕꯅꯤ ꯏꯕꯨꯡꯉꯣ꯫ ꯑꯩꯒꯤꯗꯤ ꯅꯪ ꯈꯛꯇꯅꯤ꯫ ꯋꯥꯈꯜ ꯇꯥꯎꯀꯣ꯫" ꯏꯅꯥꯎꯕꯒꯤ ꯃꯃꯥꯗꯨ ꯃꯪꯐꯝꯂꯣꯝꯗ ꯄꯨꯈ꯭ꯔꯦ, ꯏꯅꯥꯎꯕꯁꯨ ꯏꯟꯅꯈ꯭ꯔꯦ꯫ ꯏꯌꯥꯝꯆꯥꯗꯨ ꯃꯄꯤ ꯇꯞ ꯇꯞ ꯇꯥꯔꯒ ꯃꯕꯣꯛꯄꯨ ꯄꯨꯈꯤꯕ ꯃꯥꯏꯀꯩꯗ ꯂꯦꯞꯂꯒ ꯌꯦꯡꯍꯧꯔꯤ꯫ ꯑꯗꯨꯒ ꯃꯇꯣꯝꯇ ꯋꯥꯈꯜ ꯑꯃꯁꯨ ꯈꯜꯂꯤ꯫ "ꯏꯃꯥꯗꯣ ꯁꯤꯈꯤꯕꯗꯒꯤ ꯎꯔꯣꯡ ꯊꯣꯡ ꯑꯗꯨꯗ ꯂꯥꯜꯂꯒ ꯆꯠꯈꯤꯕ ꯑꯣꯏꯗꯣꯏꯔꯥ? ꯏꯕꯣꯛ ꯎꯔꯦ꯫ ꯑꯩ ꯎꯔꯣꯡ ꯊꯣꯡꯗ ꯁꯣꯏꯅ ꯁꯦꯝꯂꯒ ꯏꯃꯥꯕꯨ ꯊꯤꯔꯨꯅꯤ꯫" ꯅꯨꯃꯤꯗꯥꯡꯗꯨ ꯏꯌꯥꯝꯆꯥꯗꯨ ꯃꯕꯣꯛꯀꯤ ꯐꯝꯃꯦꯜꯗ ꯐꯝꯂꯒ ꯐꯤꯉꯧꯅ ꯊꯥꯔꯒ ꯊꯝꯂꯤꯕ ꯃꯕꯣꯛꯀꯤ ꯐꯛꯇꯨꯗ ꯌꯦꯡꯂꯤ꯫ "ꯏꯕꯣꯛ, ꯑꯩ ꯎꯔꯣꯡ ꯊꯣꯡꯗ ꯂꯥꯜꯂꯒ ꯏꯃꯥꯒ ꯅꯪꯒ ꯂꯧꯕ ꯂꯥꯛꯀꯦꯀꯣ꯫" ꯃꯕꯣꯛꯇꯨ ꯐꯝꯃꯦꯜꯒꯤ ꯐꯛꯇꯨꯗ ꯇꯞꯅ ꯊꯣꯛꯂꯛꯏ, ꯑꯗꯨꯒ ꯏꯌꯥꯝꯆꯥꯗ ꯅꯣꯛꯂꯒ ꯌꯦꯡꯂꯤ꯫ ꯃꯕꯣꯛꯅ, "ꯏꯁꯨ ꯇꯣꯝꯕ꯫" ꯏꯌꯥꯝꯆꯥꯗꯨ ꯄꯦꯔꯤ ꯄꯦꯔꯤ ꯃꯕꯣꯛꯅ ꯀꯧꯕꯗꯨ ꯈꯨꯝꯂꯤ꯫ "ꯕꯨꯕꯣꯛ꯫" "ꯏꯁꯨ ꯇꯣꯝꯕ, ꯅꯪꯗꯤ ꯅꯃꯥꯁꯨ ꯂꯧꯕ ꯂꯥꯛꯇꯦ, ꯑꯩꯕꯨꯁꯨ ꯂꯧꯕ ꯂꯥꯛꯂꯔꯣꯏꯗ꯭ꯔꯣ, ꯍꯥ?" "ꯕꯨꯕꯣꯛ, ꯑꯩ ꯎꯔꯣꯡ ꯊꯣꯡꯗ ꯁꯦꯝꯂꯒ ꯂꯥꯛꯀꯦ꯫" "ꯇꯨꯔꯦꯜꯗꯨꯗ ꯏꯔꯣꯏꯔꯒ ꯂꯥꯛꯎꯗꯅ꯫" ꯇꯥꯟꯖꯥꯗꯨꯗ ꯏꯅꯥꯎꯕꯅ ꯏꯌꯥꯝꯆꯥꯗ, "ꯕꯨꯡꯉꯣ, ꯀꯅꯥꯒꯅꯣꯅꯦ ꯅꯪꯅ ꯋꯥꯔꯤ ꯁꯥꯔꯤꯕꯗꯨꯕꯣ? ꯐꯛꯇꯨꯗ ꯐꯝꯕ ꯐꯠꯇꯦꯅꯦ ꯅꯪꯕꯣ꯫" "ꯏꯕꯣꯛꯀ ꯁꯥꯟꯅꯕꯅꯦ, ꯕꯥꯖꯤ꯫" "ꯅꯪꯒꯤ ꯋꯥꯈꯜꯗ ꯊꯣꯛꯄ ꯑꯣꯏꯔꯝꯅꯤ ꯏꯕꯨꯡꯉꯣ, ꯅꯕꯣꯛꯇꯣ꯫ ꯅꯪꯅ ꯑꯉꯥꯡ ꯑꯣꯏꯔꯤꯉꯩ ꯑꯍꯤꯡꯗ ꯅꯕꯣꯛꯅ ꯅꯥꯛꯇ ꯍꯦꯛ ꯐꯝꯂꯒ ꯎꯔꯣꯡ ꯊꯣꯡ ꯂꯥꯜꯂꯒ ꯅꯃꯥ ꯊꯦꯡꯅꯒꯅꯤ ꯍꯥꯏꯔꯤꯕꯗꯣ, ꯑꯗꯨꯁꯨ ꯅꯪꯒꯤ ꯅꯃꯪꯅꯤ꯫" "ꯕꯥꯖꯤ, ꯑꯩꯅ ꯍꯧꯖꯤꯛ ꯏꯕꯣꯛ ꯎꯔꯝꯃꯤꯁꯦ, ꯁꯤꯁꯨ ꯋꯥꯈꯜꯂꯣ?" "ꯅꯪꯅ ꯅꯃꯥ ꯅꯨꯡꯁꯤꯕ, ꯅꯕꯣꯛ ꯅꯨꯡꯁꯤꯕꯒꯤ ꯎꯕ ꯉꯥꯛꯇꯅꯤ꯫ ꯕꯖꯤ, ꯏꯃꯥꯗꯤ ꯎꯕ ꯉꯝꯗꯤꯌꯦ꯫ ꯑꯩꯒꯤ ꯏꯃꯥꯒꯤ ꯃꯁꯛ ꯀꯃꯥꯏꯅ ꯇꯧꯒꯦ?" ꯏꯅꯥꯎꯕꯅ ꯏꯌꯥꯝꯆꯥꯒꯤ ꯃꯅꯥꯛꯇ ꯐꯝꯂꯒ ꯃꯃꯥꯒꯤ ꯋꯥꯔꯤ ꯂꯤꯕꯤꯔꯤ꯫ ꯊꯥ ꯑꯃ ꯑꯅꯤ ꯍꯧꯈ꯭ꯔꯦ, ꯏꯌꯥꯝꯆꯥꯗꯨ ꯃꯇꯣꯝꯇꯅ ꯊꯣꯡꯁꯤ ꯁꯦꯝꯕ ꯑꯣꯏꯊꯣꯛꯂꯣꯏ ꯈꯪꯕꯗꯒꯤ ꯂꯩꯀꯥꯏꯒꯤ ꯋꯥꯒꯤ ꯀꯩꯔꯥꯛ ꯁꯥꯕ ꯈꯣꯝꯕ ꯀꯧꯕ ꯃꯄꯥ ꯏꯅꯥꯎꯕꯒ ꯇꯤꯟꯅꯕ ꯑꯃꯒꯤ ꯃꯅꯥꯛꯇ ꯆꯠꯂꯤ꯫ ꯈꯣꯝꯕꯁꯨ ꯀꯩꯔꯥꯛ ꯃꯐꯩ ꯍꯥꯞꯅꯕ ꯃꯈꯨꯜ ꯀꯟꯅ ꯍꯨꯠꯂꯤ꯫ ꯏꯌꯥꯝꯆꯥꯁꯨ ꯐꯝꯂꯒ ꯀꯩꯔꯥꯛ ꯁꯦꯝꯕ ꯌꯦꯡꯂꯤ꯫ ꯈꯣꯝꯕꯅ, "ꯁꯅꯩꯕꯤ ꯋꯥ ꯌꯥꯟꯒꯦ ꯍꯥꯏꯔꯗꯤ ꯆꯔꯥ ꯋꯥꯜꯂꯒ ꯂꯥꯛꯎ ꯍꯥꯏꯅꯔꯤꯕꯅꯤ꯫ ꯑꯩꯅ ꯏꯅꯥꯛ ꯈꯨꯟꯕꯒꯤ ꯁꯪꯒꯣꯝ ꯑꯣꯏꯅ ꯊꯛꯂꯒ ꯌꯥꯜꯂꯕꯅꯤ꯫" ꯈꯣꯝꯕꯗꯨ ꯋꯥ ꯃꯈꯨꯜꯗꯨ ꯀꯣꯛ ꯀꯣꯛ ꯊꯣꯝꯂꯒ ꯍꯨꯠꯂꯤ, ꯑꯗꯨꯒ ꯏꯌꯥꯝꯆꯥꯗ, "ꯏꯌꯥꯝꯆꯥ, ꯅꯪꯕꯨ ꯋꯥꯗꯣ ꯈꯔ ꯉꯥꯡꯂꯛꯈꯣꯅꯦ꯫ ꯊꯕꯛ ꯁꯨꯕ ꯅꯨꯡꯉꯥꯏꯅꯦꯕꯣ?" ꯈꯨꯔꯥꯗꯤ ꯑꯩꯅ ꯍꯪꯕꯁꯨ ꯈꯨꯝꯗꯅ꯫ "ꯏꯍꯦ, ꯅꯪꯅ ꯉꯥꯡꯕꯗꯣ ꯈꯨꯝꯐꯝ ꯑꯃ ꯏꯌꯥꯎ ꯌꯥꯎꯗ꯭ꯔꯤꯅꯦꯕꯣ꯫" "ꯈꯨꯔꯥ, ꯍꯥꯎꯅꯦꯕꯣ, ꯈꯨꯝꯂꯤꯅꯦ ꯑꯩꯕꯣ꯫" "ꯊꯣꯡꯗꯣ ꯁꯦꯝꯃꯨꯁꯦ꯫" "ꯅꯪꯕꯨ ꯊꯣꯡꯗꯣ ꯁꯦꯝꯖꯤꯜꯂꯒ ꯇꯨꯔꯦꯜꯗꯨꯗ ꯆꯣꯡꯊꯕ ꯁꯥꯟꯅꯒꯦ ꯍꯥꯏꯔꯣ, ꯍꯥ? ꯂꯥꯏꯐꯝꯅꯤꯅꯦ ꯇꯨꯔꯦꯜꯗꯨ ꯏꯕꯣ꯫ ꯂꯥꯏ ꯐꯥꯎꯕ ꯀꯨꯝꯊꯈ꯭ꯔꯒ ꯃꯌꯨꯝꯗ ꯀꯥꯈꯠꯂꯛꯄ ꯉꯝꯗꯗꯅ ꯃꯥꯒꯤ ꯅꯨꯄꯤ ꯃꯄꯥꯝꯗ ꯅꯤꯉꯣꯜ ꯃꯋꯥ ꯏꯜꯂꯒ ꯑꯗꯨꯝ ꯂꯩꯈ꯭ꯔꯦ ꯍꯥꯏꯅꯔꯤꯕꯅꯤ꯫ ꯑꯗꯨ ꯀꯔꯤꯒꯤꯅꯣꯅꯦ ꯅꯪꯅ ꯑꯗꯨꯛ ꯌꯥꯝ ꯀꯨꯏꯔꯕ ꯊꯣꯡꯗꯣ ꯁꯦꯝꯖꯤꯟꯅꯤꯡꯂꯤꯕꯗꯨꯕꯨ, ꯍꯥ?" ꯏꯌꯥꯝꯆꯥꯗ ꯈꯨꯝꯗꯦ ꯈꯣꯝꯕꯅ꯫ "ꯅꯠꯇꯦ, ꯅꯪꯕꯨ ꯇꯨꯔꯦꯜ ꯋꯥꯡꯃꯗꯣ ꯆꯠꯅꯤꯡꯕ꯭ꯔꯥ ꯍꯥꯏꯕ, ꯍꯥ?" "ꯆꯠꯅꯤꯡꯉꯤ ꯈꯨꯔꯥ꯫" "ꯃꯔꯝ ꯑꯃꯗꯤ ꯂꯩꯔꯝꯒꯅꯤ ꯈꯪꯉꯤ꯫ ꯑꯣꯏꯅꯤꯡꯕ ꯃꯔꯝꯗꯣ ꯑꯣꯏꯁꯅꯨ, ꯁꯦꯝꯕ ꯇꯥꯕꯅꯤ, ꯁꯦꯝꯖꯤꯟꯕ ꯍꯧꯕ ꯇꯥꯕꯅꯤ꯫ ꯑꯐꯕ ꯊꯕꯛꯅꯤ꯫ ꯑꯗꯣ ꯏꯕꯨꯡꯉꯣ, ꯂꯥꯏꯐꯝꯅ ꯁꯤꯡꯅꯔꯒ ꯊꯕꯛ ꯇꯧꯕꯗꯤ ꯐꯠꯇꯦꯀꯣ, ꯃꯥꯏ ꯄꯥꯛꯂꯣꯏ꯫" ꯏꯌꯥꯝꯆꯥꯒ ꯈꯣꯝꯕꯒꯗꯨ ꯎꯔꯣꯡ ꯊꯣꯡꯒꯤ ꯃꯅꯥꯛꯇ ꯅꯤꯡꯒꯥꯡ ꯐꯝꯂꯒ ꯌꯦꯡꯂꯤ꯫ ꯈꯣꯝꯕꯅ, "ꯁꯥꯡꯉꯤꯍꯦ ꯏꯕꯣ, ꯊꯣꯡꯁꯤꯗꯤ꯫ ꯊꯣꯡꯁꯤꯅ ꯂꯥꯟꯕ ꯌꯥꯔꯦ ꯈꯜꯂꯣ꯫ ꯋꯥꯡꯃ ꯌꯧꯕꯗ ꯅꯨꯃꯤꯠ ꯇꯪꯈꯥꯏ ꯑꯃꯗꯤ ꯆꯪꯗꯧ ꯃꯥꯜꯂꯤ ꯏꯕꯣ꯫ ꯇꯨ, ꯇꯨꯔꯦꯜ ꯋꯥꯡꯃꯒꯤ ꯊꯣꯡ ꯃꯈꯣꯡꯗ ꯍꯧꯔꯤꯕ ꯈꯣꯡꯅꯥꯡ ꯄꯥꯝꯕꯤꯁꯦ ꯌꯦꯡꯕꯗ ꯄꯤꯛꯇ꯭ꯔꯨ ꯄꯤꯛꯈ꯭ꯔꯦ꯫ ꯈꯨꯔꯥ, ꯅꯨꯃꯤꯠ ꯇꯪꯈꯥꯏꯗꯤ ꯆꯪꯉꯣꯏ꯫ ꯑꯌꯨꯛꯇꯩ ꯂꯥꯜꯂꯗꯤ ꯅꯨꯃꯤꯗꯥꯡ ꯋꯥꯏꯔꯝꯗ ꯌꯧꯅꯤ꯫ ꯏꯍꯦ, ꯑꯗꯨꯕꯨꯅꯤꯅꯦ, ꯅꯨꯃꯤꯠ ꯇꯪꯈꯥꯏ ꯑꯃ ꯍꯥꯏꯔꯤꯕꯁꯦ꯫ ꯋꯥꯁꯤꯡꯁꯦ ꯅꯪꯅ ꯍꯣꯟꯕ꯭ꯔꯥ? ꯃꯥꯅꯦ ꯈꯨꯔꯥ꯫ ꯌꯥꯝꯅꯕꯨꯗꯤ ꯌꯥꯝꯃꯦ ꯍꯥꯏꯕꯕꯨ ꯁꯤꯅꯗꯤ ꯀꯣꯟꯅꯔꯣꯏ꯫ ꯑꯁꯤꯒꯨꯝꯕ ꯁꯔꯨꯛ 50 ꯍꯦꯟꯅ ꯆꯪꯈꯤꯅꯤ꯫ ꯏꯌꯥꯝꯆꯥꯗ ꯈꯣꯝꯕꯗ ꯉꯛꯅ ꯌꯦꯡꯉꯤ꯫ ꯈꯣꯝꯕꯗꯨ ꯐꯝꯅ ꯐꯝꯅ ꯃꯈꯨꯠꯇꯨ ꯃꯅꯝ ꯑꯃꯨꯛꯁꯨ ꯅꯝꯃꯤ꯫ ꯏꯌꯥꯝꯆꯥꯅ ꯈꯣꯝꯕꯗ, "ꯈꯨꯔꯥ, ꯀꯩꯗꯧꯔꯒꯦ? ꯀꯩꯔꯥꯛ ꯁꯥꯕꯗ ꯈꯨꯠ ꯁꯣꯛꯈ꯭ꯔꯕꯣ?" "ꯁꯣꯛꯇꯦꯗ꯫ ꯑꯌꯨꯛ ꯀꯔꯤ ꯏꯟꯁꯥꯡ ꯆꯥꯈꯤꯕꯅꯣ ꯀꯥꯎꯈ꯭ꯔꯦ꯫ ꯃꯗꯨꯒꯤ ꯃꯅꯝ ꯅꯝꯂꯤꯕꯅꯤꯕꯣ꯫ ꯑꯣ, ꯏꯔꯣꯝꯕ ꯑꯣꯏꯔ ꯃꯥꯜꯂꯦ꯫ ꯃꯅꯝꯁꯤ ꯁꯦꯕꯣꯠ ꯏꯔꯣꯝꯕ ꯃꯅꯝ ꯅꯝꯃꯤ꯫ ꯑꯣ, ꯈꯨꯔꯥ, ꯑꯩꯁꯨ ꯏꯔꯣꯝꯕ ꯆꯥꯔꯛꯑꯦ꯫" "ꯅꯄꯥꯅ ꯂꯣꯜꯂꯤꯔꯥ ꯍꯥ?" "ꯍꯣꯏ, ꯃꯥꯅꯦ ꯈꯨꯔꯥ꯫" "ꯅꯨꯡꯁꯤꯕꯅꯤ ꯅꯄꯥꯗꯣ꯫ ꯅꯃꯥ ꯍꯦꯛ ꯀꯥꯏꯅꯈꯤꯕꯗꯒꯤ ꯑꯗꯨꯝ ꯎꯈꯤꯗ꯭ꯔꯦ꯫ ꯉꯥꯎꯕꯃꯛ ꯅꯠꯇ꯭ꯔꯕꯁꯨ ꯋꯥꯈꯜꯗꯤ ꯌꯥꯝꯅ ꯋꯥꯔꯕꯅꯤ ꯅꯄꯥꯗꯣ꯫" ꯏꯌꯥꯝꯆꯥꯗꯨ ꯃꯃꯥ ꯄꯜꯂꯛꯄꯗꯨꯗ ꯑꯃꯨꯛ ꯄꯤꯔꯛꯏ ꯈꯣꯝꯕꯅ꯫ "ꯏꯍꯦ, ꯅꯃꯥꯗꯣ ꯁꯤꯈꯤꯕ ꯅꯠꯇꯦꯅꯦ ꯏꯕꯣ ꯅꯪꯕꯣ꯫ ꯀꯞꯀꯅꯨ, ꯅꯨꯄꯥ ꯃꯥꯟꯗꯦ꯫ ꯅꯪꯅ ꯑꯗꯨꯃꯥꯏꯅ ꯀꯞꯂꯕꯗꯤ ꯊꯣꯡꯁꯤꯗꯤ ꯀꯔꯝ ꯍꯥꯏꯅ ꯁꯥꯒꯅꯤ? ꯑꯁꯤꯒꯨꯝꯕ ꯊꯕꯛꯁꯤꯗꯗꯤ ꯊꯧꯅꯥ ꯂꯩꯕ ꯃꯤ ꯑꯣꯏꯒꯗꯕꯅꯤꯅꯦ꯫" ꯏꯌꯥꯝꯆꯥꯗꯨ ꯃꯄꯤ ꯇꯩꯊꯣꯛꯂꯒ ꯈꯣꯝꯕꯗ, "ꯍꯣꯏ ꯈꯨꯔꯥ꯫ ꯑꯗꯣ ꯀꯩ ꯅꯨꯃꯤꯠꯇꯒꯤ ꯊꯣꯡ ꯁꯥꯕ ꯍꯧꯗꯣꯏꯅꯣ?" ꯈꯣꯝꯕꯅ ꯃꯈꯧ ꯄꯣꯡꯅ, "ꯏꯅꯥꯛ ꯈꯨꯟꯕ ꯈꯣꯝꯕꯅꯤ꯫ ꯑꯩꯒꯤ ꯄꯥꯔꯤ 20 ꯆꯥꯎꯕ ꯋꯥꯒꯤ ꯏꯪꯈꯣꯜꯗꯒꯤ ꯃꯤ 100 ꯅꯦꯛꯂꯒ ꯋꯥ ꯌꯥꯜꯍꯟꯒꯅꯤ꯫ ꯑꯗꯨꯒ ꯁꯟ ꯒꯥꯔꯤ 50ꯗ ꯋꯥ ꯍꯣꯜꯂꯒ ꯊꯣꯡꯁꯤ ꯁꯥꯒꯅꯤ꯫" "ꯈꯨꯔꯥ, ꯂꯥꯏꯗ ꯁꯤꯡꯅꯕ ꯐꯠꯇꯦ ꯍꯥꯏꯕꯗꯥꯏ?" "ꯃꯁꯤꯗꯤ ꯁꯤꯡꯅꯕ ꯅꯠꯇꯦ꯫ ꯑꯩꯒꯤꯁꯨ ꯅꯤꯡꯖꯕ ꯑꯃ ꯂꯩ꯫ ꯃꯗꯨ ꯍꯣꯠꯅꯖꯕꯅꯤ꯫ ꯅꯨꯃꯤꯠꯁꯨ ꯇꯥꯒꯗꯧꯔꯦ꯫ ꯉꯁꯤꯒꯤꯗꯤ ꯌꯨꯝꯗ ꯍꯜꯂꯁꯤ ꯏꯕꯣ꯫ ꯍꯌꯦꯡꯗꯒꯤ ꯊꯣꯡ ꯁꯥꯅꯕ ꯋꯥ ꯌꯥꯟꯕ ꯍꯦꯛꯇ ꯍꯧꯔꯒꯗꯕꯅꯤ꯫ ꯀꯥꯟꯅꯗꯦ꯫ ꯆꯠꯁꯤ ꯏꯕꯣ꯫" ꯌꯨꯝꯗ ꯍꯜꯂꯛꯄꯒꯤ ꯂꯝꯕꯤꯗ ꯏꯌꯥꯝꯆꯥꯅ ꯈꯣꯝꯕꯗ, "ꯈꯨꯔꯥ꯫" "ꯍꯥꯏꯌꯨ ꯏꯕꯣ꯫" "ꯈꯨꯔꯥꯅ ꯏꯕꯣ ꯏꯕꯣ ꯍꯥꯏꯗꯣ ꯏꯕꯣꯛ ꯅꯨꯡꯁꯤꯕꯒꯤꯔꯣ?" "ꯅꯠꯇꯦ, ꯅꯠꯇꯦ, ꯆꯤꯟꯗ ꯄꯛꯄ ꯋꯥꯍꯩꯅꯤ ꯏꯕꯣꯛ꯫ ꯑꯗꯨꯗꯤ ꯑꯩꯒꯤꯁꯨ ꯑꯗꯨꯝꯕ ꯑꯝꯇ ꯇꯝꯕꯤꯌꯨ꯫" "ꯇꯝꯂꯒ ꯂꯣꯏꯔꯦꯗꯅ ꯏꯕꯣꯛ꯫" ꯈꯣꯝꯕꯒꯤ ꯌꯨꯝ ꯃꯄꯥꯗꯅꯤ ꯏꯌꯥꯝꯆꯥꯒ ꯈꯣꯝꯕꯒꯅ ꯂꯦꯞꯂꯤꯕꯗꯨ꯫ ꯏꯌꯥꯝꯆꯥꯅ, "ꯈꯨꯔꯥ, ꯑꯗꯨꯗꯤ ꯑꯩ ꯌꯨꯝꯗ ꯆꯠꯂꯒꯦꯀꯣ꯫" "ꯀꯔꯤꯒꯤ ꯆꯠꯇꯣꯏꯕ? ꯆꯥꯛ ꯆꯥꯔꯒ ꯑꯩꯅ ꯊꯤꯟꯒꯅꯤ꯫ ꯅꯗꯣꯝꯆꯥꯅ ꯊꯣꯡꯕ ꯆꯥꯛ ꯏꯟꯁꯥꯡ ꯆꯥꯒꯗꯕꯅꯤ ꯉꯁꯤꯗꯤ꯫ ꯂꯥꯎꯅꯦ, ꯌꯨꯝꯗ ꯆꯪꯁꯤ꯫" "ꯍꯣꯏ ꯈꯨꯔꯥ꯫" ꯏꯌꯥꯝꯆꯥꯗꯨ ꯈꯣꯝꯕꯒꯤ ꯃꯇꯨꯡꯗ ꯃꯤꯇꯩ ꯌꯨꯝꯖꯥꯎꯗꯨ ꯌꯦꯡꯉ ꯌꯦꯡꯂꯒ ꯆꯪꯂꯛꯏ꯫ ꯈꯣꯝꯕꯒꯤ ꯏꯪꯈꯣꯜꯗꯨ ꯊꯥꯡꯃꯩ ꯄꯨꯗꯣꯜꯒꯤ ꯃꯩꯉꯥꯜꯅ ꯀꯣꯅꯨꯡꯒꯨꯝꯅ ꯄꯨꯡꯉꯥꯟ ꯉꯥꯜꯂꯤ꯫ ꯈꯥ ꯊꯪꯕꯗ ꯐꯧ ꯍꯥꯞꯅꯕ ꯀꯣꯠ ꯑꯆꯧꯕ ꯑꯋꯥꯡꯕ ꯑꯃꯁꯨ ꯁꯦꯝꯂꯒ ꯊꯝꯂꯤꯕꯗꯨꯁꯨ ꯌꯦꯡꯂꯤ꯫ ꯅꯨꯄꯥ ꯅꯍꯥ 50-60ꯃꯨꯛꯁꯨ ꯐꯧ ꯊꯝꯅꯕ ꯀꯣꯠꯆꯥꯎ ꯑꯗꯨꯒꯤ ꯑꯋꯥꯡꯂꯣꯝꯗ ꯂꯩꯕ ꯍꯦꯟꯅ ꯆꯥꯎꯕ ꯀꯣꯠ ꯑꯗꯨꯗ ꯐꯧ ꯍꯣꯟꯗꯣꯛ ꯍꯣꯟꯖꯤꯟ ꯇꯧꯔꯤ꯫ ꯏꯌꯥꯝꯆꯥꯗꯨ ꯈꯣꯝꯕꯒ ꯆꯥꯛꯈꯨꯝꯗ ꯐꯝꯂꯤ, ꯑꯗꯨꯒ ꯈꯣꯝꯕꯅ ꯈꯗꯥꯡ ꯅꯣꯝꯂꯤꯕꯗꯨ ꯅꯣꯛꯂꯒ ꯇꯥꯔꯤ꯫ ꯅꯥꯀꯜꯗ ꯅꯍꯥ ꯑꯃꯁꯨ ꯉꯥ ꯑꯆꯧꯕ ꯑꯃ ꯁꯦꯝꯅ ꯁꯦꯝꯅ ꯅꯣꯛꯂꯤ꯫ ꯈꯣꯝꯕꯅ ꯃꯥꯒꯤ ꯅꯨꯄꯤꯗ, "ꯀꯦꯇꯨꯀꯤ꯫" ꯀꯦꯇꯨꯀꯤꯅ, "ꯍꯣꯏ, ꯍꯣꯏ, ꯉꯥꯁꯤ ꯁꯦꯝꯕ ꯂꯣꯏꯒꯗꯧꯔꯦ ꯃꯣꯏ ꯃꯄꯥ꯫" "ꯆꯥꯛ ꯊꯤꯌꯨ ꯍꯥꯏꯕ ꯅꯠꯇꯦ ꯑꯩꯒꯤꯁꯦ ꯀꯦꯇꯨꯀꯤ꯫ ꯃꯣꯏ ꯃꯄꯥꯒꯗꯣ ꯀꯧꯔꯛꯀꯅꯨ ꯀꯦꯇꯨꯀꯤ꯫ ꯏꯆꯥꯁꯨ ꯑꯃꯠꯇ ꯄꯣꯛꯇꯅ ꯇꯥ ꯈꯣꯝꯕ ꯑꯗꯨꯝ ꯀꯧ꯫ ꯂꯩꯁꯥꯔꯤꯉꯩꯒꯤ ꯃꯤꯡꯒꯧꯗꯣ ꯋꯥꯈꯜ ꯏꯔꯥꯡ ꯍꯧꯍꯜꯂꯤ ꯑꯩꯒꯤ꯫ ꯇꯥ ꯈꯣꯝꯕ ꯀꯧ ꯑꯗꯨꯅ꯫" ꯉꯥ ꯁꯦꯝꯂꯤꯕ ꯅꯍꯥꯗꯣ ꯅꯣꯛꯂꯤ꯫ ꯈꯣꯝꯕꯅ ꯀꯦꯇꯨꯀꯤꯗ, "ꯀꯦꯇꯨꯀꯤ꯫" "ꯃꯣꯏ ꯃꯄꯥ꯫" "ꯏꯍꯦ, ꯑꯃꯨꯛꯁꯨ ꯀꯧꯔꯛꯂꯦꯗꯣ꯫ ꯀꯦꯇꯨꯀꯤ, ꯅꯪꯕꯨ ꯈꯨꯖꯤꯟꯗꯨ ꯀꯛꯂꯕ꯭ꯔꯣ? ꯀꯔꯤ ꯇꯧꯔꯒꯦ ꯃꯣꯏ ꯃꯄꯥꯕꯣ?" "ꯀꯦꯇꯨꯀꯤ, ꯅꯪ ꯏꯔꯣꯝꯕꯗꯣ ꯈꯨꯖꯤꯟꯗꯨ ꯇꯦꯟꯅ ꯀꯛꯂꯒ ꯂꯣꯜꯂꯨꯅꯦ꯫ ꯈꯨꯠꯇꯨꯒꯤ ꯀꯨꯔꯣꯜ ꯍꯨꯕ ꯐꯔꯕ꯭ꯔꯥ ꯅꯪꯅ ꯏꯔꯣꯜꯂꯤꯕꯗꯣ, ꯍꯥ? ꯈꯨꯖꯤꯜꯗꯨꯅ ꯀꯣꯛꯇ ꯑꯃꯨꯛ ꯍꯣꯠꯂꯨꯅꯤ, ꯄꯥꯝꯕꯣꯝꯗ ꯑꯃꯨꯛ ꯍꯣꯠꯀꯅꯤ, ꯑꯗꯒꯤ ꯈꯣꯡꯌꯥꯗ ꯑꯃꯨꯛ ꯍꯣꯠꯀꯅꯤ꯫ ꯅꯥꯔꯨ ꯉꯛꯁꯪꯗ ꯄꯪꯍꯣꯠꯇ ꯈꯣꯠꯂꯨꯔꯒ ꯕꯤꯔꯤ ꯕꯤꯔꯤ ꯅꯣꯏꯔꯒ ꯏꯔꯣꯝꯕꯗꯣ꯫ ꯍꯣꯏꯕꯨ, ꯏꯟꯁꯥꯡꯗꯣ ꯏꯌꯥꯛ ꯌꯥꯛꯄꯒꯨꯝ ꯇꯧꯏꯅꯦ, ꯍꯥ?" ꯉꯥ ꯁꯦꯝꯕ ꯅꯨꯄꯥ ꯃꯆꯥꯗꯨꯗꯤ ꯅꯣꯛꯄꯗ ꯂꯣꯏꯔꯦ꯫ ꯏꯌꯥꯝꯆꯥꯗꯨ ꯀꯦꯇꯨꯀꯤꯗ ꯃꯃꯤꯠꯇꯨ ꯂꯥꯎꯊꯣꯛꯂꯒ ꯌꯦꯡꯉꯤ꯫ ꯀꯦꯇꯨꯀꯤꯅ, "ꯑꯁ, ꯅꯪꯁꯤꯗꯤꯕ, ꯑꯉꯥꯡꯁꯤꯅ ꯇꯥꯔꯒ ꯑꯁꯦꯡꯕ ꯃꯥꯟꯈ꯭ꯔꯅꯤ꯫" ꯏꯌꯥꯝꯆꯥꯅ ꯀꯦꯇꯨꯀꯤꯗ, "ꯏꯟꯗꯣꯝꯆꯥ, ꯍꯧꯖꯤꯛꯁꯨ ꯏꯔꯣꯟꯗꯣꯏꯔꯣ?" "ꯕꯨꯡꯉꯣ, ꯅꯈꯨꯔꯥꯅ ꯐꯥꯒꯤ ꯇꯧꯔꯤꯅꯦ꯫" ꯀꯦꯇꯨꯀꯤꯗꯨ ꯏꯌꯥꯝꯆꯥꯒꯤ ꯃꯅꯥꯛꯇ ꯈꯥꯕꯩ ꯑꯃ ꯄꯥꯏꯔꯒ ꯆꯪꯂꯛꯏ꯫ ꯏꯌꯥꯝꯆꯥꯗꯨ ꯈꯥꯕꯩꯗꯨ ꯀꯤꯅ ꯌꯦꯡꯂꯒ ꯐꯝꯐꯝ ꯑꯁꯤ ꯂꯦꯡꯉꯤ꯫ ꯈꯣꯝꯕꯅ, "ꯏꯌꯥꯝꯆꯥ, ꯅꯪ ꯅꯗꯣꯝꯆꯥꯅ ꯈꯥꯕꯩꯅ ꯀꯟꯗꯧꯔ ꯃꯥꯜꯂꯦꯅꯦꯕꯣ꯫" ꯏꯌꯥꯝꯆꯥꯅ ꯀꯦꯇꯨꯀꯤꯗ ꯌꯥꯝ ꯀꯤꯅ, "ꯏꯟꯗꯣꯝꯆꯥ, ꯑꯩ ꯂꯥꯜꯂꯦ, ꯁꯣꯏꯈ꯭ꯔꯦ꯫" "ꯍꯩ, ꯅꯈꯨꯔꯥꯅ ꯐꯥꯒꯤ ꯇꯧꯔꯤꯅꯤ꯫ ꯑꯩꯕꯨ ꯅꯉꯣꯟꯗ ꯐꯨꯒꯗ꯭ꯔꯅꯦ? ꯃꯣꯏ ꯃꯄꯥ ꯏꯌꯥꯝꯆꯥꯁꯦ ꯉꯁꯤ ꯑꯩꯅ ꯐꯥꯔꯒ ꯌꯣꯛꯍꯧꯔꯅꯤ꯫ ꯃꯁꯛꯁꯦ ꯑꯩꯅ ꯌꯥꯝ ꯄꯥꯝꯃꯤ꯫ ꯏꯆꯦ, ꯑꯩꯒꯤ ꯈꯨꯠꯁꯤꯕꯨ ꯃꯣꯠꯄ꯭ꯔꯅꯦ? ꯈꯨꯖꯤꯟ ꯆꯧꯕ꯭ꯔꯅꯦ ꯏꯕꯨꯡꯉꯣ?" "ꯆꯧꯗꯦ ꯏꯗꯣꯝꯆꯥ꯫ ꯑꯗꯣ ꯏꯗꯣꯝꯆꯥ, ꯑꯩ ꯐꯥꯒꯅꯨ꯫ ꯕꯥꯖꯤ ꯃꯊꯣꯝꯗ ꯂꯩꯕ ꯋꯥꯅꯤ꯫" "ꯐꯥꯒꯤ ꯇꯧꯕꯅꯤ ꯏꯗꯣꯝꯆꯥꯅ꯫ ꯉꯁꯤ ꯁꯤꯗ ꯆꯥꯛꯇꯣ ꯄꯨꯛ ꯄꯤꯛ ꯊꯟꯅ ꯆꯥꯔꯒ ꯅꯈꯨꯔꯥ ꯏꯕꯥꯅꯤꯅ ꯌꯨꯝꯗ ꯊꯤꯟꯗꯣꯏꯅꯤ꯫" "ꯍꯣꯏ ꯏꯗꯣꯝꯆꯥ꯫" ꯈꯣꯝꯕ, ꯀꯦꯇꯨꯀꯤ ꯑꯃꯗꯤ ꯏꯌꯥꯝꯆꯥ ꯃꯣꯏ ꯑꯍꯨꯝꯗꯨ ꯏꯅꯥꯎꯕꯒꯤ ꯌꯨꯝꯗ ꯅꯨꯃꯤꯗꯥꯡꯗꯨ ꯂꯥꯛꯏ꯫ ꯊꯥꯎꯃꯩ ꯑꯆꯧ ꯑꯆꯧꯕ ꯑꯃꯃꯝ ꯑꯍꯜ ꯑꯅꯤꯗꯨꯅ ꯄꯥꯏꯔꯤ꯫ ꯏꯅꯥꯎꯕꯗꯨ ꯊꯥꯎꯃꯩ ꯑꯃ ꯄꯥꯏꯔꯒ ꯊꯣꯡꯒꯥꯜꯗ ꯏꯌꯥꯝꯆꯥꯕꯨ ꯉꯥꯏꯔꯝꯃꯤ꯫ ꯏꯅꯥꯎꯕꯗꯨ ꯏꯌꯥꯝꯆꯥꯗꯨ ꯂꯥꯞꯅ ꯂꯥꯛꯄ ꯎꯔꯦ꯫ "ꯀꯅꯥꯒꯅꯣ ꯃꯥꯅ ꯂꯥꯛꯃꯤꯟꯅꯔꯤꯕꯁꯤꯅ? ꯈꯣꯝꯕ ꯅꯠꯇ꯭ꯔꯅꯦ? ꯏꯕꯦꯝꯃ ꯀꯦꯇꯨꯀꯤꯁꯨ ꯍꯥꯏꯔꯞ ꯃꯥꯜꯂꯤ꯫" ꯈꯣꯝꯕꯅ ꯏꯅꯥꯎꯕꯗ ꯂꯥꯞꯅ ꯀꯧꯏ꯫ "ꯏꯇꯥꯎꯕꯤ!" ꯏꯅꯥꯎꯕꯗꯨ ꯈꯨꯝꯃꯤ꯫ "ꯏꯇꯥꯎꯕꯤ, ꯎꯈꯤꯗꯕ ꯀꯨꯏꯔꯦ꯫ ꯏꯌꯥꯝꯆꯥꯁꯤꯅ ꯀꯗꯥꯏꯗ ꯊꯦꯡꯅꯔꯨꯔꯤꯕ?" "ꯋꯥꯍꯪꯗꯨꯗꯤ ꯑꯩꯅ ꯍꯪꯒꯗꯕꯅꯤ, ꯏꯇꯥꯎ꯫" "ꯀꯔꯝꯕ ꯋꯥꯍꯪꯅꯣ, ꯏꯇꯥꯎ?" "ꯏꯇꯥꯎꯕꯤꯗꯤ ꯎꯈꯤꯗꯕ ꯀꯨꯏꯔꯦ, ꯁꯤꯅꯤꯗꯅ꯫" "ꯏꯌꯥꯝꯆꯥꯁꯦ ꯅꯣꯡꯆꯨꯞ ꯄꯥꯝꯕꯗ ꯂꯩꯕ ꯎꯔꯣꯛ ꯊꯣꯡꯗꯣ ꯁꯦꯝꯒꯅꯤ ꯍꯥꯏꯔꯤ, ꯏꯇꯥꯎꯕꯤ꯫" "ꯑꯗꯨꯅꯤ, ꯏꯇꯥꯎ ꯈꯣꯝꯕ꯫ ꯐꯔꯦ, ꯏꯇꯥꯎꯅ ꯏꯌꯥꯝꯆꯥꯕꯨ ꯊꯦꯡꯅꯔꯒ ꯊꯦꯝꯖꯤꯟꯕꯤꯔꯛꯄꯁꯤ꯫" ꯈꯣꯝꯕꯅ ꯏꯌꯥꯝꯆꯥꯗ ꯌꯦꯡꯂꯒ, "ꯏꯇꯥꯎ ꯏꯅꯥꯎꯕ, ꯊꯣꯡꯁꯦ ꯑꯩꯅ ꯁꯦꯝꯖꯤꯜꯂꯒꯦ ꯈꯜꯂꯦ꯫ ꯑꯩꯒꯤ ꯑꯅꯤꯡꯕ ꯑꯃ ꯂꯩ꯫ ꯊꯧꯅꯥ ꯃꯥꯡꯈꯤꯕꯗꯒꯤ ꯋꯥꯈꯜꯁꯦ ꯊꯥꯗꯣꯛꯈꯤꯕꯅꯤ꯫ ꯑꯗꯨꯕꯨ ꯄꯤꯛꯈ꯭ꯔꯕ ꯑꯉꯥꯡ ꯑꯃꯅ ꯊꯧꯅꯥ ꯑꯃꯨꯛ ꯍꯥꯞꯄꯤꯔꯦꯅꯦ ꯏꯇꯥꯎ꯫" ꯏꯅꯥꯎꯕꯗꯨ ꯏꯌꯥꯝꯆꯥꯗ ꯌꯦꯡꯂꯤ꯫ ꯏꯅꯥꯎꯕꯅ ꯈꯣꯝꯕꯗ, "ꯏꯇꯥꯎ ꯈꯣꯝꯕ, ꯃꯗꯨꯕꯨ ꯉꯝꯒꯗ꯭ꯔꯅꯦ? ꯏꯌꯥꯝꯆꯥ, ꯅꯪꯒꯤ ꯅꯤꯡꯉꯥꯏꯁꯤ ꯀꯜꯂꯤꯗꯀꯣ꯫" ꯈꯣꯝꯕꯅ ꯏꯅꯥꯎꯕꯗ, "ꯀꯔꯤꯒꯤ ꯉꯝꯂꯣꯏꯗꯣꯏꯅꯣ ꯏꯇꯥꯎ? ꯃꯃꯥꯡꯗꯁꯨ ꯎꯔꯣꯡ ꯊꯣꯡꯁꯦ ꯃꯤꯅ ꯁꯥꯈꯤꯕꯅꯤ꯫ ꯍꯧꯖꯤꯛ ꯁꯥꯒꯗꯧꯔꯤꯕꯁꯤꯁꯨ ꯃꯤꯅꯅꯤ, ꯑꯩꯈꯣꯏꯅꯅꯤ꯫ ꯑꯩꯒꯤ ꯅꯍꯥꯁꯤꯡ ꯂꯩꯔꯤ, ꯅꯨꯃꯤꯠ ꯈꯨꯗꯤꯡꯒꯤ ꯈꯨꯠꯁꯨꯃꯜ ꯄꯤꯒꯅꯤ꯫ ꯊꯣꯡꯁꯤ ꯂꯣꯏꯗ꯭ꯔꯤ ꯐꯥꯎꯕ ꯂꯦꯞꯇꯅ ꯁꯦꯝꯒꯅꯤ꯫ ꯋꯥ ꯂꯂꯣꯟꯕ ꯃꯤꯅꯤ ꯑꯩ, ꯏꯇꯥꯎ꯫ ꯋꯥꯒꯤ ꯑꯋꯥꯠꯄ ꯂꯩꯔꯣꯏ꯫ ꯑꯩꯒꯤ ꯄꯥꯔꯤ 20ꯒꯤ ꯋꯥꯒꯤ ꯏꯪꯈꯣꯜ ꯂꯩ꯫ ꯏꯌꯥꯝꯆꯥ, ꯅꯪꯒꯤ ꯅꯤꯡꯕ ꯊꯨꯡꯂꯗꯕꯅꯤ꯫ ꯀꯔꯤꯝꯇ ꯋꯥꯒꯅꯨ꯫ ꯅꯈꯨꯔꯥ ꯈꯣꯝꯕꯅ ꯌꯥꯔꯕꯅꯤ꯫" ꯏꯌꯥꯝꯆꯥꯅ ꯑꯩꯒꯤ ꯅꯥꯛꯇ ꯐꯝꯂꯒ ꯑꯩꯅ ꯄꯣꯛꯆꯕ ꯏꯆꯥꯒꯨꯝ ꯅꯤꯡꯉꯥꯏ ꯇꯧꯕꯗꯣ ꯑꯩꯒꯤ ꯊꯃꯣꯏꯗ ꯀꯞꯈꯤꯕꯅꯤꯅꯦꯕꯣ꯫ ꯅꯪꯅ ꯅꯤꯡꯉꯥꯏ ꯇꯧꯕꯗꯣ ꯇꯥꯕ ꯅꯨꯡꯉꯥꯏ꯫ ꯃꯗꯨ ꯅꯨꯡꯉꯥꯏꯃꯟꯈ꯭ꯔꯗꯅ ꯐꯅ ꯀꯨꯏꯅ ꯅꯤꯡꯉꯥꯏ ꯇꯧꯍꯟꯕꯅꯤ꯫ ꯊꯧꯅꯥ ꯑꯗꯨꯛ ꯂꯩꯔꯒ ꯑꯩꯅ ꯅꯪꯒꯤ ꯑꯄꯥꯝꯕ ꯀꯔꯤꯒꯤ ꯊꯨꯡꯍꯟꯗꯅꯤꯕꯣ? ꯅꯣꯡꯉꯥꯟꯕꯒ ꯈꯣꯝꯕꯗꯨ ꯃꯥꯒꯤ ꯑꯔꯩꯕ ꯅꯨꯄꯥ ꯅꯍꯥ 100 200 ꯋꯥ ꯍꯦꯛꯇ ꯌꯥꯜꯍꯜꯂꯤ꯫ ꯁꯟꯒꯥꯔꯤ 50 60ꯅ ꯋꯥꯗꯨ ꯍꯣꯜꯍꯜꯂꯤ, ꯑꯗꯨꯒ ꯅꯨꯄꯥ 100 200 ꯎꯔꯣꯡ ꯊꯣꯡꯗꯨ ꯈꯨꯗꯛꯇ ꯁꯥꯕ ꯍꯦꯛꯇ ꯍꯧꯍꯜꯂꯤ꯫ ꯏꯌꯥꯝꯆꯥꯗꯨ ꯊꯣꯡ ꯁꯥꯕꯗꯨ ꯍꯔꯥꯎꯅ ꯌꯦꯡꯂꯤ, ꯑꯗꯨꯒ ꯏꯌꯥꯝꯆꯥꯅ ꯈꯣꯝꯕꯗ, "ꯈꯨꯔꯥ, ꯍꯥꯎꯅꯤꯕꯣ꯫ ꯈꯨꯔꯥ, ꯊꯣꯡꯁꯦ ꯅꯥꯀꯟꯗ ꯅꯧꯅ ꯁꯥꯏꯁꯤ ꯀꯩꯒꯤꯅꯣ?" "ꯅꯥꯀꯟꯗ ꯅꯧꯅ ꯁꯥꯗꯕ ꯌꯥꯗ꯭ꯔꯦꯅꯦꯕꯣ꯫ ꯍꯥꯟꯅꯒꯤ ꯊꯣꯡꯁꯤꯗꯤ ꯅꯦꯠꯄꯗꯤ ꯂꯥꯏꯔꯗꯅ ꯄꯥꯏꯕꯗ ꯐꯥꯎꯕ ꯄ꯭ꯔꯦꯛ ꯄ꯭ꯔꯦꯛ ꯇꯦꯛꯂꯦ꯫ ꯃꯁꯤꯗ ꯅꯦꯠꯂꯒ ꯊꯣꯡꯒꯁꯦ ꯁꯦꯝꯂꯨꯔꯕꯗꯤ ꯃꯤ ꯂꯣꯏꯅ ꯁꯤꯕ ꯇꯥꯔꯦ꯫ ꯊꯣꯡ ꯁꯥꯅꯕ ꯃꯤꯒ ꯑꯃꯠꯇ ꯂꯩꯔꯔꯣꯏꯕꯣ꯫" ꯏꯌꯥꯝꯆꯥꯗꯨ ꯊꯣꯡ ꯁꯥꯔꯤꯕ ꯃꯤꯁꯤꯡꯗꯨꯗ ꯑꯃꯨꯛ ꯌꯦꯡꯂꯒ ꯈꯣꯝꯕꯗ, "ꯈꯨꯔꯥ, ꯑꯗꯨꯗꯤ ꯊꯣꯡꯁꯦ ꯁꯥꯕ ꯍꯦꯛ ꯂꯣꯏꯕꯒ ꯑꯩꯒꯤ ꯏꯃꯥ ꯊꯦꯡꯅꯔꯅꯤꯀꯣ?" ꯈꯣꯝꯕꯗꯤ ꯏꯌꯥꯝꯆꯥꯒꯤ ꯋꯥꯗꯨ ꯇꯥꯕꯗ ꯉꯛꯄꯅ ꯂꯣꯏꯈ꯭ꯔꯦ꯫ "ꯀꯔꯤ? ꯅꯪꯒꯤ ꯏꯃꯥ ꯍꯥꯏꯕ? ꯑꯗꯨꯁꯨ ꯇꯨꯔꯦꯜꯁꯤꯒꯤ ꯋꯥꯡꯃꯗ? ꯃꯗꯨꯕꯨ ꯑꯣꯏꯊꯣꯛꯄ ꯌꯥꯕ꯭ꯔꯥꯅꯦ? ꯍꯩ, ꯅꯍꯥꯁꯥ, ꯊꯣꯡ ꯁꯥꯕꯗꯨ ꯈꯨꯃꯥꯡ ꯆꯥꯎꯁꯤꯜꯂꯨ ꯍꯩ!" ꯊꯥ ꯑꯃ ꯍꯥꯏꯔꯛꯂꯦ꯫ ꯎꯔꯣꯡ ꯊꯣꯡ ꯁꯥꯔꯤꯕꯗꯨ ꯃꯌꯥꯏ ꯆꯕꯨꯛ ꯆꯟꯁꯤꯜꯂꯛꯂꯦ꯫ ꯊꯣꯡ ꯁꯥꯕ ꯅꯨꯄꯥ ꯑꯃꯅ, "ꯏꯇꯥꯎ ꯃꯅꯤ꯫" ꯃꯅꯤꯅ, "ꯍꯥꯏꯌꯨ ꯇꯥꯁꯤ ꯏꯇꯥꯎ ꯇꯣꯂꯨꯃꯨ꯫" "ꯏꯇꯥꯎꯕꯤ, ꯃꯁꯤꯒꯤ ꯅꯥꯀꯜꯒꯤ ꯊꯣꯡꯁꯤꯕꯨ ꯑꯁꯤꯕ ꯃꯤ ꯂꯥꯜꯂꯒ ꯆꯠꯂꯦ ꯍꯥꯏꯔꯤꯁꯤꯕꯨ ꯆꯨꯝꯖꯥꯠꯂꯅꯦ?" "ꯍꯣꯏꯅꯦ, ꯑꯗꯨ ꯆꯨꯝꯒꯗꯧꯔꯤꯕ ꯖꯥꯠꯂꯅꯦ ꯏꯇꯥꯎ?" "ꯏꯇꯥꯎꯕꯤ, ꯃꯌꯥꯝꯅ ꯍꯥꯏꯅꯕ ꯍꯥꯏꯕꯁꯤ ꯆꯨꯝꯒꯟꯕꯅꯤ꯫ ꯑꯗꯨꯅ ꯑꯩꯈꯣꯏꯁꯨ ꯑꯃꯨꯛꯇꯪꯗꯤ ꯉꯥꯏꯔꯒ ꯌꯦꯡꯕ ꯌꯥꯕ ꯖꯥꯠꯅꯤ꯫ ꯑꯩꯕꯨꯗꯤ ꯊꯥꯖꯗꯦ, ꯑꯗꯨ ꯑꯣꯏꯔꯁꯨ ꯌꯦꯡꯕ ꯌꯥꯏ꯫" "ꯍꯣꯏꯅꯦ, ꯌꯦꯡꯕ ꯌꯥꯏꯅꯦ꯫ ꯑꯁꯤꯕ ꯃꯤ ꯎꯕ ꯀꯥꯏꯁꯦ ꯐꯥꯒꯤ ꯅꯠꯇꯦ꯫ ꯑꯩꯈꯣꯏꯁꯦ ꯁꯥꯊꯤꯔꯤꯅꯤ꯫ ꯂꯩꯀꯥꯏ ꯈꯨꯜꯒꯤ ꯁꯤꯒꯗꯕ ꯑꯍꯜ ꯀꯅꯥ ꯀꯅꯥ ꯂꯩꯔꯤ ꯏꯇꯥꯎ?" ꯇꯣꯂꯨꯃꯨꯗꯨ ꯊꯣꯡꯗꯨꯗ ꯄꯌꯥꯗꯨ ꯀꯤꯅ ꯀꯤꯅ ꯅꯣꯡꯊꯛꯇꯒ ꯌꯦꯡꯈꯠꯂꯒ, "ꯂꯩꯔꯦ꯫ ꯃꯃꯥꯡ ꯂꯩꯀꯥꯏꯒꯤ ꯏꯄꯨ ꯅꯣꯡꯌꯥꯏ ꯂꯩꯔꯦ꯫ ꯃꯌꯦꯡꯕꯝꯒꯤ ꯏꯕꯣꯛ ꯇꯝꯄꯥꯛ ꯂꯩꯃꯗꯨꯃ ꯄꯪꯀꯨꯏ ꯀꯨꯏꯔꯣꯏ꯫ ꯑꯗꯨꯒ ꯑꯃꯅ ꯂꯥꯏꯇꯣꯟꯖꯝꯒꯤ ꯃꯥꯡꯒꯣꯜꯖꯥꯎꯗꯨꯃ ꯃꯇꯝ ꯉꯥꯏꯔꯦ ꯍꯥꯏꯕꯅꯤ꯫ ꯑꯗꯣ ꯃꯥꯗꯤ ꯆꯥꯛꯄꯨ ꯌꯥꯝꯅ ꯆꯥꯔꯤ ꯍꯥꯏꯔꯤꯅꯤ ꯏꯇꯥꯎꯕꯤ꯫" "ꯑꯗꯨꯗꯤ ꯃꯤꯁꯤ ꯌꯥꯝꯃꯤꯅꯤꯀꯣ ꯏꯇꯥꯎ꯫" ꯊꯣꯡ ꯁꯥꯕꯗꯨ ꯊꯥ ꯑꯃꯒ ꯃꯈꯥꯏ ꯍꯥꯏꯔꯛꯂꯦ꯫ ꯁꯔꯨꯛ 10 ꯊꯣꯛꯄꯒꯤ ꯁꯔꯨꯛ ꯇꯔꯦꯠꯃꯨꯛꯇꯤ ꯈꯨꯃꯥꯡ ꯆꯥꯎꯁꯤꯜꯂꯦ꯫ ꯎꯔꯣꯡ ꯊꯣꯡꯗꯨꯗ ꯅꯨꯄꯥ ꯅꯍꯥ 100 200ꯃꯨꯛꯁꯨ ꯊꯣꯡꯗꯨ ꯀꯟꯅ ꯁꯦꯝꯕ ꯂꯥꯛꯅꯔꯤ꯫ ꯃꯊꯣꯡ ꯆꯥꯗꯕ ꯅꯨꯄꯥ ꯅꯍꯥ ꯈꯔ ꯑꯃꯗꯤ ꯇꯨꯔꯦꯜꯗ ꯌꯨꯡꯂꯤꯕ ꯋꯥꯒꯤ ꯃꯈꯣꯡꯗꯨ ꯃꯗꯨꯗ ꯅꯞꯄꯒ ꯏꯁꯤꯡꯗ ꯃꯀꯣꯛ ꯇꯨꯝꯕꯁꯨ ꯌꯥꯎꯅꯔꯤ꯫ ꯈꯔ ꯑꯃꯅ ꯊꯧꯔꯤꯁꯤꯡꯗꯨ ꯋꯥꯗ ꯌꯥꯜꯂꯒ ꯁꯒꯥꯏ ꯅꯣꯝꯕ ꯁꯥꯟꯅꯔꯤ꯫ ꯈꯔ ꯑꯃꯅ ꯆꯥꯛ ꯆꯥꯅ ꯆꯥꯅ ꯅꯣꯛꯂꯒ ꯌꯦꯡꯂꯤ꯫ ꯃꯅꯤꯒ ꯇꯣꯂꯨꯃꯨꯒꯁꯨ ꯄꯌꯥ ꯀꯟꯅ ꯀꯤꯔꯤ꯫ ꯇꯣꯂꯨꯃꯨꯅ ꯃꯅꯤꯗ, "ꯏꯇꯥꯎ ꯃꯅꯤ, ꯑꯩꯈꯣꯏ ꯑꯅꯤꯁꯨ ꯆꯥꯛ ꯆꯥꯊꯣꯛꯂꯁꯤ꯫ ꯃꯌꯥꯝꯁꯨ ꯄꯣꯊꯥꯅꯈ꯭ꯔꯦ꯫ ꯏꯇꯥꯎ ꯇꯣꯂꯨꯃꯨ, ꯇꯧꯅꯔꯤꯕꯁꯤꯡꯁꯤ ꯌꯦꯡꯉꯨꯅꯦ, ꯇꯨꯔꯦꯜꯁꯤꯗ ꯇꯥꯗꯨꯅ ꯁꯤꯕ ꯇꯥꯔꯦ꯫" "ꯁꯤꯁꯅꯨ ꯏꯇꯥꯎ, ꯑꯁꯤꯕꯗꯣ ꯊꯣꯡꯁꯤꯗ ꯂꯥꯟꯕ꯭ꯔꯥ ꯌꯦꯡꯒꯗꯕꯅꯤ꯫" "ꯍꯣꯏꯅꯦ, ꯀꯥꯎꯏꯅꯦ ꯏꯇꯥꯎ ꯇꯣꯂꯨꯃꯨ, ꯑꯃꯇꯪ ꯁꯤꯔꯗꯤ ꯐꯅꯤꯗ꯫ ꯆꯥꯛꯁꯦ ꯋꯥꯊꯛꯁꯤꯗ ꯊꯝꯂꯒ ꯆꯥꯊꯣꯛꯂꯁꯤ꯫" "ꯅꯨꯄꯥꯁꯤꯁꯨ ꯁꯤꯕ ꯉꯥꯏꯔꯁꯤ, ꯀꯥꯟꯅꯗꯦ ꯏꯇꯥꯎ꯫" "ꯑꯗꯨꯅ ꯐꯔꯅꯤ꯫ ꯃꯥ ꯁꯤꯕ ꯉꯥꯏꯅ ꯉꯥꯏꯅ ꯆꯥꯛꯁꯤ ꯆꯥꯊꯣꯛꯂꯁꯤ꯫" ꯏꯁꯤꯡꯗ ꯁꯥꯟꯅꯔꯝꯕ ꯅꯨꯄꯥꯁꯤꯡ, ꯁꯒꯥꯏ ꯅꯣꯝꯕꯤ ꯁꯥꯟꯅꯔꯝꯕ ꯅꯍꯥꯁꯤꯡ, ꯑꯔꯥꯞꯄꯗ ꯆꯥꯛ ꯆꯥꯅ ꯆꯥꯅ ꯅꯣꯛꯂꯝꯕ ꯅꯨꯄꯥ ꯅꯍꯥꯁꯤꯡꯗꯨ ꯃꯅꯤꯒ ꯇꯣꯂꯨꯃꯨꯒꯗ ꯍꯨꯞꯇꯅ ꯌꯦꯡꯅꯔꯛꯏ꯫ ꯑꯗꯨꯒ ꯅꯨꯄꯥ ꯈꯔꯁꯨ ꯃꯣꯏ ꯑꯅꯤꯒꯤ ꯃꯄꯥꯗ ꯈꯨꯗꯣꯝꯕꯤ ꯊꯤꯜꯂꯒ ꯂꯥꯎꯅꯔꯤ꯫ ꯇꯣꯂꯨꯃꯨꯅ, "ꯀꯔꯤꯅꯣ ꯏꯇꯥꯎ, ꯑꯩꯈꯣꯏ ꯑꯅꯤꯒꯤ ꯆꯥꯛꯁꯤꯕꯨ ꯃꯤꯒꯤꯒ ꯆꯥꯔꯨꯕ ꯖꯥꯠꯂꯣ? ꯃꯣꯏꯅ ꯌꯦꯡꯂꯛꯂꯤꯕꯁꯤꯕꯣ ꯍꯨꯔꯥꯟ ꯆꯥꯛꯆꯥ ꯀꯥꯏꯗꯣ ꯇꯧꯔꯨꯕ ꯖꯥꯠꯂꯣ?" "ꯀꯔꯤꯅꯣꯗ ꯏꯇꯥꯎ, ꯄꯨꯈꯝ ꯇꯦꯡꯀꯣꯠꯁꯤꯗꯤ ꯑꯩꯈꯣꯏꯒꯤ ꯉꯥꯛꯇꯅꯤ ꯀꯩꯅꯣ꯫ ꯇꯨ, ꯄꯨꯈꯝ ꯃꯌꯥꯏꯗ ꯏꯇꯨꯒꯤ ꯃꯃꯤꯡ ꯈꯣꯡꯕꯥꯟ ꯇꯥꯕꯝ ꯊꯥꯕꯜꯂꯩ ꯂꯩꯃꯅ ꯊꯥꯔꯤꯁꯤꯗꯤ꯫" "ꯍꯣꯏꯅꯦ, ꯑꯗꯨꯅꯤꯅꯦ ꯏꯇꯥꯎ, ꯑꯩꯒꯤꯁꯨ ꯅꯤꯉꯣꯜ ꯃꯋꯥ ꯇꯣꯂꯨꯃꯨ ꯑꯃꯗꯤ ꯀꯣꯝꯕꯤ ꯂꯩꯃꯅ ꯅꯨꯡꯅ ꯏꯛꯂꯒ ꯊꯥꯔꯤꯕꯁꯤꯅꯤ꯫ ꯈꯥꯎꯁꯤꯁꯨ ꯑꯩꯒꯤꯅꯤ꯫" ꯃꯅꯤꯁꯨ ꯃꯥꯒꯤ ꯈꯥꯎꯗꯨ ꯄꯥꯏꯔꯒ ꯌꯦꯡꯉꯤ꯫ "ꯍꯣꯏꯅꯦ, ꯃꯥꯅꯤꯅꯦ꯫ ꯁꯤꯒꯤ ꯈꯥꯎꯁꯤꯁꯨ ꯑꯩꯅ ꯅꯨꯄꯤ ꯃꯄꯥꯝꯗꯒꯤ ꯈꯗ꯭ꯔꯛ ꯇꯧꯔꯒ ꯂꯧꯔꯛꯈꯤꯕꯅꯤ꯫" ꯊꯣꯡꯁꯥꯕꯁꯤꯡꯅ ꯌꯦꯡꯅꯔꯤꯕꯗꯨ ꯇꯣꯂꯨꯃꯨꯒ ꯃꯅꯤꯒꯒꯤ ꯃꯄꯥ ꯃꯅꯥꯛꯇ ꯍꯅꯨꯕ ꯑꯁꯤꯕ ꯑꯃ ꯆꯠꯂꯤꯕꯗꯨ ꯑꯗꯨꯗꯅꯤ꯫ ꯏꯌꯥꯝꯆꯥꯗꯨ ꯊꯣꯡ ꯃꯌꯥꯏꯗ ꯌꯦꯡꯂꯒ ꯈꯣꯝꯕꯗ, "ꯈꯨꯔꯥ, ꯈꯨꯔꯥ, ꯇꯨ ꯌꯦꯡꯉꯣ, ꯊꯣꯡ ꯑꯇꯦꯛꯄꯗ ꯏꯄꯨ ꯑꯃ ꯆꯠꯂꯤ꯫" ꯈꯣꯝꯕꯅ, "ꯏꯌꯥꯝꯆꯥ, ꯅꯪꯕꯨ ꯊꯣꯡ ꯃꯌꯥꯏꯗ ꯆꯠꯂꯤꯕ ꯑꯁꯤꯕꯒꯤ ꯊꯋꯥꯏꯗꯨꯕꯨ ꯎꯕ꯭ꯔꯥꯅꯦ?" "ꯑꯣ, ꯈꯨꯔꯥ, ꯎꯏꯌꯦ꯫ ꯑꯩꯈꯣꯏ ꯕꯨꯕꯣꯛꯁꯨ ꯊꯣꯡꯁꯤꯗ ꯆꯠꯈꯤ꯫ ꯈꯨꯔꯥ, ꯑꯁꯤꯁꯦ ꯃꯤꯒꯤ ꯊꯋꯥꯏꯔꯣ?" "ꯃꯤꯒꯤ ꯊꯋꯥꯏꯅꯤ꯫ ꯅꯄꯥꯁꯨ ꯈꯪꯕꯅꯤ, ꯈꯨꯜꯁꯤꯒꯤ ꯑꯍꯜꯁꯤꯡ ꯂꯣꯏꯅ ꯈꯪꯕꯅꯤ꯫ ꯍꯧꯖꯤꯛꯀꯤ ꯃꯤꯔꯣꯜꯁꯤꯡꯅꯕꯨꯗꯤ ꯊꯥꯖꯔꯣꯏꯗꯕ ꯋꯥꯔꯤꯅꯤꯗ꯫ ꯇꯨ, ꯊꯣꯡ ꯁꯥꯕꯁꯤꯡꯁꯤꯁꯨ ꯉꯁꯤꯗꯤ ꯎꯕꯒꯤꯅꯤ ꯌꯦꯡꯅꯔꯤꯕꯁꯤꯡꯁꯤ꯫" ꯑꯁꯤꯕ ꯊꯋꯥꯏ ꯑꯗꯨ ꯎꯔꯣꯡ ꯊꯣꯡ ꯃꯌꯥꯏꯗꯨꯗ ꯇꯞꯅ ꯆꯠꯂꯤ, ꯑꯗꯨꯒ ꯊꯣꯡ ꯁꯥꯔꯤꯕꯁꯤꯡꯗꯨꯗꯁꯨ ꯑꯃꯨꯛ ꯑꯃꯨꯛ ꯂꯦꯞꯂꯒ ꯌꯦꯡꯂꯤ꯫ ꯍꯅꯨꯕꯗꯨꯅ ꯇꯞꯅ ꯍꯥꯏꯔꯛꯏ, "ꯅꯈꯣꯏꯕꯨ ꯊꯣꯡꯗꯨ ꯁꯥꯒꯅꯨꯅꯦ꯫ ꯃꯗꯨ ꯑꯁꯤ ꯂꯩꯕꯥꯛ ꯄꯨꯕ ꯎꯔꯣꯡ ꯊꯣꯡꯅꯤꯅꯦ꯫ ꯌꯦꯡꯉꯨ, ꯇꯨꯔꯦꯜꯒꯤ ꯋꯥꯡꯃꯗ ꯈꯨꯟꯗꯥꯔꯤꯕ ꯃꯤꯑꯣꯏꯕꯒꯤ ꯊꯋꯥꯏ ꯃꯌꯥꯝꯁꯦ ꯅꯈꯣꯏꯗꯤ ꯎꯔꯝꯂꯣꯏꯗꯣ꯫ ꯇꯥꯏꯕꯪ ꯃꯤ ꯃꯥꯜꯂꯝꯒꯅꯤꯗꯣ꯫ ꯇꯥꯏꯕꯪ ꯃꯤ ꯑꯃꯠꯇ ꯅꯠꯇꯦꯀꯣ, ꯏꯆꯥ ꯁꯥ ꯏꯁꯨ ꯁꯥ꯫ ꯃꯐꯝ ꯑꯁꯤ ꯂꯥꯏꯔꯝꯂꯦꯟꯅꯤ꯫" ꯏꯅꯥꯎꯕꯗꯨ ꯏꯌꯥꯝꯆꯥꯒꯤ ꯃꯅꯥꯛꯇ ꯈꯨꯗꯩ ꯑꯃ ꯌꯥꯜꯂꯒ ꯃꯐꯤ ꯏꯆꯣꯠ ꯆꯣꯠꯅ ꯂꯥꯛꯏ꯫ ꯏꯌꯥꯝꯆꯥꯅ ꯃꯄꯥ ꯏꯅꯥꯎꯕꯗ, "ꯕꯥꯖꯤ, ꯇꯨ, ꯑꯥꯗ ꯃꯤꯒꯤ ꯊꯋꯥꯏ ꯑꯃ ꯆꯠꯂꯤ꯫" "ꯂꯥꯏꯇꯣꯟꯖꯝꯒꯤ ꯅꯄꯨ ꯃꯪꯒꯣꯜꯖꯥꯎꯗꯣ ꯉꯁꯤ ꯂꯩꯇ꯭ꯔꯦ꯫ ꯃꯥꯒꯤ ꯊꯋꯥꯏꯅꯤ ꯑꯥꯗ ꯆꯠꯂꯤꯕꯁꯦ꯫ ꯑꯩꯁꯨ ꯄꯣꯠꯂꯣꯏꯕ ꯌꯥꯎꯔꯒ ꯂꯥꯛꯂꯤꯕꯅꯤ꯫ ꯅꯍꯥꯁꯤꯡꯁꯤꯗꯤ ꯊꯕꯛ ꯂꯣꯏꯅ ꯂꯦꯞꯂꯒ ꯏꯄꯨ ꯃꯉꯣꯜꯖꯥꯎꯗ ꯌꯦꯡ ꯂꯩꯔꯦꯗꯅ꯫ ꯕꯖꯦ, ꯊꯣꯡ ꯋꯥꯡꯃ ꯂꯥꯟꯈꯤꯗꯧꯔꯤ ꯏꯄꯨꯁꯦ꯫ ꯂꯥꯜꯂꯁꯅꯨ꯫ ꯁꯣꯝꯗ ꯇꯣꯂꯨꯃꯨꯒ ꯃꯅꯤꯒꯗꯨ ꯊꯣꯛꯃꯣꯛ ꯇꯧꯔꯤꯉꯩ, ꯑꯁꯤꯕꯒꯤ ꯊꯋꯥꯏꯅ ꯎꯔꯣꯡ ꯊꯣꯡ ꯂꯥꯟꯕꯗꯨ ꯎꯍꯧꯗ꯭ꯔꯦ꯫ ꯊꯣꯡꯗꯨ ꯁꯥꯕ ꯂꯣꯏꯁꯤꯜꯂꯦ꯫ ꯈꯣꯝꯕ, ꯏꯌꯥꯝꯆꯥ, ꯏꯅꯥꯎꯕꯁꯨ ꯑꯁꯤ ꯂꯩꯕꯥꯛ ꯂꯝꯗꯝꯂꯣꯡꯒꯤ ꯊꯣꯡꯒꯤ ꯍꯦꯛ ꯃꯈꯣꯡꯗ ꯂꯦꯞꯂꯤ꯫ ꯊꯣꯡ ꯁꯥꯕꯁꯤꯡꯁꯨ ꯁꯥꯡꯂꯕ ꯎꯔꯣꯡ ꯊꯣꯡꯗꯨꯗ ꯄꯔꯦꯡ ꯂꯦꯞꯂꯤ꯫ ꯈꯔ ꯑꯃꯗꯤ ꯃꯈꯣꯡꯁꯤꯡꯗꯨ ꯌꯥꯟꯊꯔꯒ ꯐꯝꯕ ꯌꯥꯎꯔꯤ꯫ ꯈꯣꯝꯕꯅ ꯏꯌꯥꯝꯆꯥꯗ, "ꯏꯕꯣ, ꯍꯧꯖꯤꯛꯇꯤ ꯅꯃꯥ ꯊꯤꯕ ꯆꯠꯄ ꯌꯥꯔꯅꯤꯕꯣ꯫ ꯈꯨꯔꯥ, ꯑꯩꯒꯤ ꯁꯦꯠꯅꯕ ꯐꯤꯔꯣꯜ ꯄꯨꯗꯣꯏꯔꯣ?" ꯊꯣꯡ ꯁꯥꯕꯁꯤꯡꯗꯨ ꯋꯥ ꯂꯥꯎꯅ ꯄꯨꯟꯅ ꯅꯣꯛꯏ꯫ ꯈꯣꯝꯕꯅ, "ꯅꯪꯕꯨ ꯃꯐꯝꯁꯤꯗ ꯀꯌꯥꯝ ꯀꯨꯏꯅ ꯂꯩꯒꯦ ꯍꯥꯏꯔꯤꯕꯅꯣꯅꯦ ꯍꯥ, ꯏꯕꯣ ꯅꯪꯕꯣ?" "ꯈꯨꯔꯥ, ꯑꯩꯗꯤ ꯏꯃꯥ ꯊꯦꯡꯅꯗ꯭ꯔꯤ ꯐꯥꯎꯕ ꯌꯨꯝꯗ ꯍꯜꯂꯛꯈꯤꯔꯣꯏꯌꯦ꯫ ꯕꯖꯦ, ꯑꯩꯗꯤ ꯏꯃꯥꯒ ꯌꯨꯝꯗ ꯍꯜꯂꯛꯀꯅꯤ꯫" ꯏꯅꯥꯎꯕꯅ, "ꯕꯨꯡꯉꯣ, ꯏꯌꯥꯝꯆꯥ, ꯑꯩꯕꯨ ꯌꯨꯝꯗꯨꯗ ꯏꯇꯣꯝꯇ ꯂꯩꯍꯧꯕ ꯇꯥꯔꯤꯕ꯭ꯔꯣ?" ꯈꯣꯝꯕꯅ, "ꯏꯇꯥꯎ ꯏꯅꯥꯎꯕ, ꯏꯌꯥꯝꯆꯥꯅ ꯃꯃꯥꯗꯣ ꯃꯁꯛꯄꯨ ꯈꯪꯒꯗ꯭ꯔꯅꯦ?" "ꯏꯇꯥꯎ ꯈꯣꯝꯕ, ꯃꯃꯥꯒꯤ ꯃꯃꯤꯡꯗꯤ ꯈꯪꯕꯅꯤ꯫ ꯏꯇꯥꯎ, ꯏꯇꯩꯃꯒꯤ ꯃꯃꯤꯡꯒ ꯃꯥꯟꯅꯕꯗꯤ ꯑꯩꯈꯣꯏ ꯂꯩꯀꯥꯏꯗꯁꯨ ꯅꯨꯄꯤ 10ꯃꯨꯛ ꯂꯩ꯫ ꯃꯤꯡ ꯀꯧꯔꯒ ꯏꯇꯩꯃ ꯊꯤꯕ ꯐꯪꯂꯣꯏ꯫ ꯑꯗꯨꯅ ꯏꯇꯥꯎꯁꯨ ꯌꯥꯎꯁꯤꯜꯂꯨ꯫ ꯏꯇꯩꯃꯕꯨ ꯌꯨꯝꯗ ꯄꯨꯔꯒ ꯍꯟꯕꯤꯔꯛꯑꯣ꯫" ꯃꯣꯏ ꯑꯍꯨꯝꯗ ꯋꯥꯔꯤ ꯁꯥꯔꯤꯉꯩ ꯍꯥꯟꯅꯒꯤ ꯊꯣꯡ ꯑꯃꯟꯕꯗꯨꯗ ꯑꯁꯤꯕ ꯊꯋꯥꯏ ꯑꯅꯤ ꯑꯃꯁꯨ ꯏꯌꯥꯝꯆꯥꯔꯣꯝꯒꯤ ꯈꯨꯜꯗꯒꯤ ꯂꯥꯟꯕ ꯍꯧꯔꯛꯏ꯫ ꯏꯌꯥꯝꯆꯥꯅ, "ꯕꯖꯦ, ꯇꯨ, ꯑꯥꯗ ꯑꯁꯤꯕ ꯊꯋꯥꯏ ꯑꯅꯤ ꯑꯃꯁꯨ ꯊꯣꯡ ꯂꯥꯜꯂꯛꯏ꯫" ꯈꯣꯝꯕꯗꯨ ꯋꯥꯈꯜ ꯑꯃ ꯂꯥꯛꯏ꯫ "ꯏꯇꯥꯎꯕꯤ, ꯅꯪꯒ ꯏꯌꯥꯝꯆꯥ ꯅꯣꯏ ꯑꯅꯤ ꯊꯋꯥꯏ ꯑꯅꯤꯁꯤꯒꯤ ꯃꯇꯨꯡ ꯏꯟꯈ꯭ꯔꯣ꯫ ꯊꯋꯥꯏ ꯑꯅꯤꯁꯤ ꯅꯣꯛꯇꯅꯒ ꯋꯥꯔꯤ ꯁꯥꯔꯒ ꯊꯣꯡꯁꯤ ꯂꯥꯜꯂꯛꯏꯅꯦ꯫ ꯊꯋꯥꯏ ꯑꯅꯤꯁꯤꯗꯤ ꯂꯥꯕꯒ ꯑꯃꯣꯝ꯫ ꯏꯍꯦ, ꯍꯅꯨꯕ ꯑꯃꯒ ꯍꯅꯨꯕꯤ ꯑꯃꯒꯅꯤꯅꯦ, ꯏꯇꯥꯎꯕꯤ꯫" ꯏꯅꯥꯎꯕꯅ, "ꯏꯇꯥꯎ ꯈꯣꯝꯕ, ꯁꯤꯗꯤ ꯏꯕꯣꯛ ꯇꯝꯄꯥꯛ ꯂꯩꯃꯒ ꯏꯄꯨ ꯅꯣꯡꯌꯥꯏꯒ ꯅꯠꯇ꯭ꯔꯅꯦ ꯍꯥ?" ꯏꯌꯥꯝꯆꯥꯅ, ꯑꯣ, ꯕꯨꯕꯣꯛ ꯇꯝꯄꯥꯛꯂꯩꯃꯒ ꯄꯨꯄꯨ ꯅꯣꯡꯌꯥꯏꯒꯅꯦ꯫ ꯕꯥꯖꯤ, ꯇꯨ, ꯃꯣꯏ ꯑꯅꯤꯒꯤ ꯇꯨꯡꯗ ꯑꯉꯥꯡ ꯑꯃꯁꯨ ꯏꯟꯅꯔꯛꯑꯦ꯫" ꯈꯣꯝꯕꯅ, "ꯑꯦ, ꯑꯁꯤꯗꯤ ꯋꯥꯡꯈꯩ ꯃꯌꯨꯝꯒꯤ ꯂꯝ ꯌꯥꯝꯅ ꯍꯦꯟꯕ ꯈꯨꯠꯂꯦꯡꯗꯨ ꯅꯠꯇ꯭ꯔꯅꯦ? ꯅꯍꯥꯟ ꯅꯣꯡꯃ ꯃꯄꯥꯗ ꯃꯈꯧꯔꯤ ꯃꯦꯠꯂꯝꯃꯦꯅ ꯃꯃꯥꯅ ꯃꯀꯣꯛꯇ ꯅꯨꯔꯥ ꯆꯐꯨꯅ ꯊꯣꯝꯃꯦꯅ ꯇꯧꯕꯗꯣ꯫ ꯁꯤꯔꯕꯣꯏꯔꯦ꯫ ꯏꯍꯦ, ꯍꯣꯏꯗ, ꯑꯁꯨꯛ ꯌꯥꯝ ꯂꯝ ꯍꯦꯟꯕꯁꯤꯕꯨ ꯁꯤꯔꯁꯅꯨ ꯏꯕꯣ꯫" ꯉꯁꯥꯏꯗꯒꯤ ꯇꯣꯂꯨꯃꯨꯒ ꯃꯅꯤꯒꯗꯤ ꯏ ꯃꯔꯛꯇ ꯃꯈꯣꯡ ꯍꯥꯝꯂꯤꯕ ꯃꯥꯜꯂꯤ꯫ ꯇꯣꯂꯨꯃꯨꯅ ꯃꯅꯤꯗ, "ꯀꯔꯤꯅꯣ ꯏꯇꯥꯎꯕꯤ? ꯇꯥ ꯈꯣꯝꯕꯅ ꯊꯣꯡꯕ ꯆꯥꯛ ꯏꯟꯁꯥꯡꯁꯤꯕꯨ ꯀꯔꯤ ꯍꯥꯞꯄꯖꯥꯠꯅꯣꯅꯦ? ꯐꯝꯊꯕꯒ ꯍꯧꯒꯠꯅꯤꯡꯗ꯭ꯔꯤꯕꯁꯤꯕꯣ? ꯑꯗꯨꯝ ꯁꯪꯂꯒ ꯂꯩꯅꯤꯡꯂꯤꯕꯁꯤꯕꯣ?" ꯃꯅꯤꯅ, "ꯍꯣꯏꯅꯦ, ꯆꯥꯛꯅ ꯀꯗꯥꯏꯗ ꯊꯣꯡꯕꯅꯣꯁꯨ ꯈꯪꯗꯦ, ꯎꯗꯦ꯫ ꯊꯣꯡ ꯁꯥꯕ ꯑꯩꯈꯣꯏꯁꯨ ꯌꯨꯝꯗ ꯑꯝꯇ ꯍꯟꯅꯗ꯭ꯔꯦ꯫ ꯀꯨꯏꯔꯦꯅꯦꯀꯣ ꯏꯇꯥꯎꯕꯤ, ꯊꯥ 3 ꯍꯥꯏꯔꯦꯅꯦꯀꯣ ꯌꯨꯝꯗ ꯍꯟꯗꯕ꯫ ꯈꯨꯜꯒꯤ ꯊꯣꯡ ꯃꯈꯣꯡꯗꯒꯤ ꯃꯐꯝꯁꯦ ꯁꯤ ꯇꯥꯟꯅ ꯂꯥꯛꯄꯗ ꯅꯨꯃꯤꯠ ꯇꯪꯈꯥꯏ ꯑꯃ ꯆꯪꯂꯕꯅꯤꯅ꯫ ꯇꯥ ꯈꯣꯝꯕꯅ ꯊꯣꯡ ꯃꯌꯥꯏꯁꯤꯗ ꯑꯆꯧꯕ ꯁꯒꯥꯏ ꯑꯃ ꯁꯦꯝꯂꯒ ꯄꯨꯟꯅ ꯄꯨꯟꯅ ꯑꯍꯤꯡ ꯌꯥꯔꯦꯛꯂꯦꯗꯣ꯫ ꯑꯗꯨꯅꯤ ꯏꯇꯥꯎ ꯇꯣꯂꯨꯃꯨ, ꯊꯣꯡꯁꯦ ꯂꯥꯟꯊꯣꯛ ꯂꯥꯟꯁꯤꯟ ꯇꯧꯔꯤꯉꯩ ꯊꯣꯡ ꯁꯥꯕꯒꯤ ꯃꯇꯝꯗꯤ ꯀꯗꯥꯏꯗꯒꯤ ꯐꯪꯂꯅꯤꯒꯦ? ꯑꯗꯨ ꯑꯣꯏꯇꯥꯔꯗꯤ ꯎꯔꯣꯛ ꯊꯣꯡꯒꯤ ꯃꯌꯥꯏꯁꯤꯗ ꯃꯀꯣꯜ ꯁꯥꯕ ꯇꯥꯕꯅꯤ꯫" "ꯃꯥꯅꯤ꯫ ꯍꯣꯏꯗ, ꯊꯣꯡꯁꯨ ꯋꯥꯈꯩ ꯁꯥꯔꯒ ꯀꯔꯤꯒꯤ ꯑꯁꯨꯛ ꯐꯖꯔꯕ ꯂꯥꯏꯔꯩꯄꯥꯛ ꯃꯥꯟꯕ ꯂꯝꯁꯦ ꯌꯦꯡꯂꯝꯗꯅ ꯌꯨꯝ ꯍꯟꯗꯣꯏꯅꯣ? ꯑꯗꯣ ꯏꯇꯥꯎ, ꯑꯩꯗꯤ ꯎꯅꯥꯁꯤꯅ ꯍꯦꯛꯇ ꯈꯦꯠꯂꯒꯦꯍꯦ꯫" ꯎꯅꯥꯗꯨ ꯍꯦꯛ ꯊꯠꯄꯒ ꯇꯣꯂꯨꯃꯨꯅ, "ꯑꯦ, ꯏꯇꯥꯎꯕꯤ, ꯎꯅꯥꯁꯤꯗꯤ ꯀꯩꯅꯣꯃꯅꯤꯅ ꯁꯤꯗꯤ꯫" "ꯀꯩꯗꯧꯔꯦ ꯏꯇꯥꯎ ꯇꯣꯂꯨꯃꯨ?" "ꯏꯇꯥꯎ ꯃꯅꯤ, ꯎꯅꯥꯁꯤ ꯍꯦꯛ ꯊꯦꯡꯕꯒ ꯎꯐꯨꯜ ꯑꯣꯜꯂꯒ ꯃꯥꯡꯈ꯭ꯔꯦꯅꯦ꯫ ꯑꯦ, ꯁꯤꯁꯨ ꯊꯦꯡꯕꯒ ꯀꯪꯁꯤꯜꯂꯛꯏꯅꯦ꯫ ꯁꯤꯗꯤ ꯀꯔꯝ ꯇꯧꯅꯤ ꯏꯇꯥꯎ?" "ꯏꯇꯥꯎ ꯇꯣꯂꯨꯃꯨ, ꯃꯐꯝꯁꯤꯕꯨ ꯂꯩꯍꯥꯎ ꯀꯌꯥꯝ ꯐꯠꯇꯕ ꯃꯐꯝ ꯑꯣꯏꯖꯥꯠꯂꯥ?" ꯃꯣꯏ ꯑꯅꯤꯒꯤ ꯃꯅꯥꯛꯇ ꯍꯧꯕ ꯍꯩꯕꯣꯡ ꯄꯥꯝꯕꯤꯗꯒꯤ ꯍꯩꯕꯣꯡ ꯃꯍꯩ ꯑꯃ ꯃꯃꯤꯠ ꯃꯌꯥ ꯄꯥꯜꯂꯒ ꯋꯥ ꯉꯥꯡꯂꯛꯏ꯫ ꯍꯩꯕꯣꯡ ꯃꯍꯩ ꯑꯃꯅ, "ꯍꯦ ꯏꯀꯥꯏ ꯈꯪꯗꯕ ꯇꯥꯏꯕꯪ ꯃꯤ ꯑꯅꯤ, ꯅꯣꯏꯅ ꯑꯗ ꯃꯣꯠꯁꯤꯟꯕꯗꯣ ꯃꯐꯝꯁꯤꯗꯗꯤ ꯌꯥꯔꯣꯏ ꯈꯪꯉꯣ꯫ ꯑꯃꯥꯡꯕꯗꯣ ꯌꯥꯝ ꯊꯨꯅ ꯁꯦꯡꯗꯣꯛꯂꯝꯃꯣ꯫ ꯅꯣꯏꯒꯤ ꯂꯝꯕꯤ ꯂꯝꯌꯥꯏꯗ ꯐꯥꯎꯕ ꯐꯠꯇꯕ ꯍꯨꯟꯗꯣꯛꯄꯗꯣ ꯁꯤꯗꯗꯤ ꯌꯥꯔꯣꯏ꯫ ꯅꯣꯏ ꯑꯅꯤꯒꯤ ꯃꯅꯝ ꯑꯗꯨꯅꯅꯤ ꯎꯅꯥ ꯋꯥꯅꯥꯁꯤꯡ ꯀꯪꯂꯤꯕꯗꯣ꯫ ꯃꯐꯝꯁꯦ ꯃꯤꯔꯝꯂꯦꯟ ꯅꯠꯇꯦ, ꯈꯪꯗ꯭ꯔꯥ ꯍꯥ? ꯂꯩꯔꯝꯂꯦꯟꯅꯤꯅꯦ, ꯂꯩꯔꯝꯂꯦꯟ꯫" ꯃꯅꯤꯅ, "ꯏꯇꯥꯎꯕꯤ, ꯊꯨꯅ ꯆꯠꯍꯧꯔꯁꯤ꯫ ꯀꯩꯅꯣꯝꯃꯒꯤ ꯂꯝꯅꯤ ꯃꯁꯤꯗꯤ꯫ ꯑꯩꯗꯤ ꯈꯨꯗꯩꯁꯤꯅ ꯍꯦꯛꯇ ꯈꯦꯠꯂꯒꯦ꯫" ꯃꯣꯏ ꯑꯅꯤꯗꯨ ꯊꯣꯡ ꯃꯈꯣꯡ ꯇꯥꯅ ꯆꯦꯜꯂꯛꯏ꯫ ꯁꯣꯝꯗ ꯅꯣꯡꯌꯥꯏꯒ ꯇꯝꯄꯥꯛ ꯂꯩꯃꯒꯗꯨ ꯂꯩꯔꯝꯂꯦꯟꯒꯤ ꯊꯣꯡ ꯃꯈꯣꯡ ꯌꯧꯁꯤꯜꯂꯛꯏ꯫ ꯅꯣꯡꯌꯥꯏꯒ ꯇꯝꯄꯥꯛ ꯂꯩꯃꯒꯗꯨ ꯊꯣꯡ ꯁꯥꯕꯁꯤꯡꯗꯨꯗ ꯅꯣꯛꯂꯒ ꯌꯦꯡꯂꯤ꯫ ꯇꯝꯄꯥꯛ ꯂꯩꯃꯅ, "ꯅꯣꯏꯁꯨ ꯂꯥꯛꯂꯣꯗꯅ, ꯄꯨꯟꯅ ꯆꯪꯈ꯭ꯔꯁꯤ꯫" ꯊꯣꯡ ꯁꯥꯕ ꯑꯃꯅ, "ꯍꯣꯏ ꯏꯕꯣꯛ, ꯑꯩꯈꯣꯏꯗꯤ ꯊꯣꯡ ꯁꯥꯕꯅꯦ, ꯑꯁꯤꯕ ꯅꯠꯇꯤꯌꯦ꯫ ꯏꯕꯣꯛꯀ ꯏꯄꯨꯒ ꯍꯥꯟꯕꯤꯔꯝꯃꯣ, ꯀꯩꯁꯨ ꯀꯤꯕꯤꯗꯦ꯫" "ꯑꯦ, ꯑꯗꯨꯕꯨ ꯍꯩꯋꯥꯅꯤ, ꯑꯀꯣꯟ ꯑꯍꯥꯟꯒꯤ ꯋꯥ ꯈꯛꯇꯅꯤ꯫ ꯃꯗꯣ ꯃꯌꯥꯝꯁꯤꯁꯨ ꯑꯁꯤ ꯂꯩꯕꯥꯛꯁꯤꯗ ꯂꯥꯛꯂꯕ ꯅꯠꯇ꯭ꯔꯣ?" ꯅꯣꯡꯌꯥꯏꯅ, "ꯏꯁꯨꯁꯥ, ꯁꯤꯕꯒꯤ ꯃꯇꯝꯕꯨ ꯂꯥꯛꯂꯕꯗꯤ ꯑꯁꯤꯕꯒꯤ ꯂꯝꯕꯤꯗꯣ ꯏꯁꯥꯅ ꯑꯗꯨꯝ ꯁꯦꯝꯖꯕꯅꯤ꯫ ꯀꯅꯥꯅꯁꯨ ꯊꯩꯗꯣꯛꯄ ꯉꯝꯂꯣꯏ꯫ ꯅꯣꯏ ꯃꯌꯥꯝꯅ ꯁꯥꯔꯤꯕ ꯎꯔꯣꯛ ꯊꯣꯡꯁꯦ ꯑꯁꯤ ꯂꯩꯕꯥꯛ ꯄꯨꯕ ꯎꯔꯣꯛ ꯊꯣꯡꯅꯤ꯫" ꯍꯅꯨꯕ ꯍꯅꯨꯕꯤ ꯑꯅꯤꯗꯨ ꯈꯣꯝꯕ ꯍꯣꯏꯒꯤ ꯃꯅꯥꯛ ꯌꯧꯁꯤꯜꯂꯛꯏ꯫ ꯅꯣꯡꯌꯥꯏꯅ ꯈꯣꯝꯕꯗ, "ꯏꯁꯨ ꯈꯣꯝꯕ, ꯅꯄꯨꯗꯤ ꯍꯜꯂꯝꯂꯒꯦ ꯍꯩ꯫ ꯑꯩꯗꯤ ꯆꯔꯣꯜ ꯑꯅꯤ ꯈꯔ ꯍꯦꯟꯅ ꯍꯦꯛꯂꯛꯂꯦ꯫ ꯄꯦꯜꯂꯦ꯫ ꯌꯥꯔꯦ꯫ ꯑꯗꯣ ꯋꯥ ꯑꯃꯗꯤ ꯍꯥꯏꯔꯝꯒꯦꯀꯣ꯫ ꯅꯣꯏꯅ ꯁꯥꯔꯤꯕ ꯊꯣꯡꯁꯦ ꯐꯠꯇꯦꯅꯦ꯫ ꯑꯔꯤꯕ ꯑꯃꯟꯕ ꯊꯣꯡꯕꯅ ꯑꯍꯜ ꯑꯣꯏꯔꯕ, ꯁꯤꯕ ꯌꯥꯔꯕ ꯃꯤꯑꯣꯏ ꯈꯛꯇꯃꯛ ꯂꯥꯟꯒꯅꯤꯗꯣ꯫ ꯑꯗꯨꯒ ꯑꯅꯧꯕ ꯊꯣꯡ ꯑꯁꯤꯅ ꯅꯍꯥ ꯑꯣꯏꯔꯤꯕꯁꯤꯡꯕꯨ ꯂꯥꯜꯍꯟꯕ ꯍꯧꯔꯅꯤꯗꯣ꯫ ꯑꯍꯩꯕ ꯃꯤ ꯇꯥꯅꯧ, ꯃꯥꯡꯊꯣꯡ ꯊꯦꯡꯅꯧꯀꯣ꯫ ꯃꯔꯨ ꯑꯣꯏꯅ ꯊꯣꯡ ꯑꯁꯤꯕꯨ ꯁꯥꯕ ꯌꯥꯎꯔꯤꯕ ꯃꯤꯑꯣꯏꯁꯤꯡ ꯑꯁꯤ ꯂꯩꯕꯥꯛꯀꯤ ꯂꯝꯁꯤꯗ ꯀꯧꯔꯅꯤꯗꯣ꯫" ꯈꯣꯝꯕꯅ, "ꯑꯦ, ꯑꯩꯒꯤꯁꯤꯕꯨ ꯑꯁꯤ ꯂꯝꯕꯤꯗ ꯁꯤꯡꯅꯕ ꯍꯥꯏꯗꯨ ꯊꯣꯛꯂꯕ꯭ꯔꯥ?" ꯏꯅꯥꯎꯕꯅ ꯏꯌꯥꯝꯆꯥꯗ, "ꯏꯌꯥꯝꯆꯥ, ꯅꯪꯗꯤ ꯊꯣꯡꯁꯤ ꯁꯥꯕ ꯌꯥꯎꯈꯤꯕ꯭ꯔꯥ?" "ꯕꯥꯖꯤ, ꯑꯩꯗꯤ ꯂꯥꯟꯕ ꯈꯛꯅꯤ, ꯋꯥ ꯌꯥꯟꯕꯒ꯫" ꯈꯣꯝꯕꯅ ꯏꯌꯥꯝꯆꯥꯗ, "ꯍꯣꯏꯅꯦ, ꯑꯗꯣ ꯅꯪꯅ ꯌꯥꯜꯂꯝꯕ ꯋꯥꯁꯤꯡꯗꯨꯗꯤ ꯋꯥꯅꯧ ꯉꯥꯛꯇꯅꯤ꯫ ꯑꯩꯅ ꯊꯣꯡ ꯁꯥꯕꯗ ꯑꯃꯠꯇ ꯍꯥꯞꯈꯤꯗꯦꯅꯦ, ꯏꯇꯥꯎ ꯏꯅꯥꯎꯕ꯫" ꯏꯅꯥꯎꯕꯅ ꯈꯣꯝꯕꯗ ꯅꯣꯛꯂꯒ, "ꯏꯇꯥꯎ ꯈꯣꯝꯕ, ꯏꯄꯨ ꯅꯣꯡꯌꯥꯏꯅ ꯍꯥꯏꯔꯝꯕꯁꯤꯡꯗꯣ ꯑꯆꯨꯝꯕ ꯉꯥꯛꯇꯅꯤ꯫ ꯃꯔꯝ ꯑꯁꯤꯅꯅꯤ ꯑꯩꯅ ꯊꯣꯡꯁꯥꯕ ꯌꯥꯅꯤꯡꯈꯤꯗꯕꯗꯣ꯫ ꯑꯗꯨꯕꯨ ꯑꯁꯤꯕꯅ ꯀꯧꯔꯕꯗ ꯀꯅꯥꯅ ꯂꯣꯠꯄ ꯆꯦꯟꯕ ꯉꯝꯒꯅꯤ? ꯏꯕꯨꯡꯉꯣ, ꯏꯌꯥꯝꯆꯥ, ꯂꯥꯛꯑꯣ, ꯑꯁꯤ ꯂꯩꯕꯥꯛꯇ ꯆꯪꯉꯁꯤ꯫" ꯍꯅꯨꯕ ꯍꯅꯨꯕꯤ ꯑꯅꯤꯗꯨꯗꯤ ꯑꯁꯤ ꯂꯩꯕꯥꯛꯇꯨꯗ ꯆꯪꯈ꯭ꯔ ꯃꯥꯜꯂꯦ, ꯃꯣꯏꯒꯤ ꯃꯅꯥꯛꯇ ꯂꯩꯔꯝꯗꯦ꯫ ꯈꯣꯝꯕꯗꯨ ꯏꯌꯥꯝꯆꯥꯒ ꯏꯅꯥꯎꯕꯒꯗ ꯌꯦꯡꯂꯒ ꯂꯩꯍꯧꯏ꯫ ꯊꯣꯡ ꯁꯥꯕ ꯌꯥꯎꯔꯤꯕꯁꯤꯡꯗꯨꯁꯨ ꯁꯨꯁꯥ ꯁꯨꯁꯥ ꯀꯞꯅꯔꯛꯏ꯫ ꯊꯣꯡ ꯁꯥꯕ ꯑꯃꯅ ꯀꯞꯂꯒ, "ꯄꯨꯟꯁꯤꯗ ꯅꯨꯄꯤ ꯑꯃ ꯐꯥꯎꯕ ꯀꯣꯏꯕ ꯐꯪꯗꯅ ꯁꯤꯗꯧꯔꯦꯕ ꯑꯩꯗꯤ꯫ ꯑꯩꯗꯤ ꯁꯤꯗꯧꯔꯦ꯫" ꯃꯅꯥꯛꯇ ꯂꯩꯕ ꯑꯃꯅ ꯑꯃꯨꯛ ꯅꯣꯛꯐꯦꯠ ꯇꯧꯅ, "ꯑꯩꯗꯤ ꯁꯤꯔꯁꯨ ꯌꯥꯔꯦ, ꯃꯤꯒꯤ ꯅꯨꯄꯤ 50ꯃꯨꯛꯇꯤ ꯊꯨꯒꯥꯏꯔꯒ ꯀꯣꯏꯔꯝꯃꯤ꯫" ꯑꯃꯅ ꯑꯃꯨꯛ, "ꯑꯣ, ꯑꯩꯗꯤ ꯍꯟꯗꯛꯀꯤ ꯂꯥꯏꯇꯣꯟꯖꯝꯒꯤ ꯏꯄꯨ ꯃꯪꯒꯣꯜꯖꯥꯎꯒꯤ ꯊꯥꯒꯤ ꯇꯤꯟ ꯊꯣꯛꯄꯗꯣ ꯐꯖꯅ ꯆꯥꯒꯦ ꯈꯟꯖꯕꯅꯤ꯫" ꯈꯔ ꯑꯃꯗꯤ ꯊꯣꯡꯒꯤ ꯄꯥꯝꯕꯩꯗꯨ ꯅꯣꯝꯂꯒ ꯂꯥꯎ ꯂꯥꯎꯗꯅ ꯀꯞꯅꯕꯁꯨ ꯌꯥꯎꯔꯤ꯫ ꯅꯍꯥ ꯑꯃꯗꯤ ꯌꯥꯝꯅ ꯁꯥꯎꯈ꯭ꯔ ꯃꯥꯜꯂꯦ꯫ ꯍꯥꯟꯅꯒꯤ ꯑꯃꯟꯕ ꯊꯣꯡꯗꯨꯗ ꯃꯥꯅ ꯄꯥꯏꯔꯤꯕ ꯋꯥꯈꯣꯛꯇꯨꯅ ꯂꯥꯝꯂꯒ ꯀꯟꯕꯗ ꯄꯥꯜꯍꯧꯗ꯭ꯔ ꯃꯥꯜꯂꯦ꯫ ꯇꯨꯔꯦꯜꯗ ꯂꯥꯎꯔꯒ ꯇꯥꯈ꯭ꯔꯦ꯫ ꯑꯁꯤ ꯂꯩꯕꯥꯛ ꯆꯪꯐꯝꯒꯤ ꯂꯨꯄꯥ ꯆꯐꯨꯒꯨꯝꯅ ꯐꯖꯔꯕ ꯂꯥꯏ ꯂꯝꯕꯤꯗꯨ ꯏꯅꯥꯎꯕꯒ ꯏꯌꯥꯝꯆꯥꯒꯗꯨ ꯃꯣꯃꯣꯟ ꯅꯣꯛꯅ ꯆꯪꯂꯛꯏ꯫ ꯃꯣꯏ ꯑꯅꯤꯒꯤ ꯃꯥꯡꯗ ꯂꯥꯞꯅ ꯆꯠꯂꯤꯕ ꯇꯝꯄꯥꯛ ꯂꯩꯃꯒ ꯅꯣꯡꯌꯥꯏꯒꯗꯨꯁꯨ ꯂꯩꯆꯤꯜꯅ ꯄꯨꯡꯉꯧ ꯉꯧꯅ ꯂꯩꯇꯦꯡꯂꯤꯕ ꯂꯩꯔꯩꯄꯥꯛꯇꯨꯗ ꯇꯞꯅ ꯄꯥꯏꯈꯠꯈ꯭ꯔꯦ꯫ ꯅꯣꯡꯊꯛꯇ ꯅꯦꯝꯅ ꯃꯤꯑꯣꯏꯕꯒꯤ ꯊꯋꯥꯏ ꯀꯌꯥ ꯄꯥꯏꯔꯤ꯫ ꯏꯅꯥꯎꯕꯒ ꯏꯌꯥꯝꯆꯥꯒ ꯃꯣꯏ ꯑꯅꯤꯒꯤ ꯇꯨꯡꯗꯒꯤ ꯏꯌꯥꯝꯆꯥꯒꯤ ꯃꯕꯣꯛꯅ ꯇꯞꯅ ꯀꯧꯔꯛꯏ, "ꯏꯁꯨ ꯇꯣꯝꯕ!" ꯃꯣꯏ ꯑꯅꯤ ꯇꯞꯅ ꯂꯩꯊꯣꯔꯛꯄꯗ ꯏꯌꯥꯝꯆꯥꯒꯤ ꯃꯃꯥ ꯏꯕꯦꯊꯣꯏꯒ ꯃꯕꯣꯛꯀ ꯂꯦꯞꯂꯒ ꯂꯩꯔꯝꯃꯤ꯫ ꯃꯕꯣꯛꯅ, "ꯏꯅꯥꯎꯕ, ꯏꯁꯨ ꯇꯣꯝꯕꯒꯤ ꯃꯇꯝ ꯌꯥꯝꯅ ꯋꯥꯠꯂꯤ꯫ ꯏꯁꯨ ꯇꯣꯝꯕꯒꯤ ꯄꯨꯟꯁꯤꯗꯤ ꯌꯥꯝꯅ ꯁꯥꯡꯉꯨ ꯇꯝꯂꯝꯂꯦꯗꯣ꯫ ꯅꯣꯏ ꯑꯅꯤꯅ ꯂꯥꯛꯂꯤꯕꯁꯦ ꯑꯁꯤ ꯂꯩꯕꯥꯛ ꯍꯥꯏꯕꯗꯨꯗꯅꯤ꯫ ꯏꯁꯨ ꯇꯣꯝꯕ, ꯇꯨ, ꯅꯃꯥꯅꯤ ꯑꯩꯒꯤ ꯑꯣꯏꯗ ꯂꯦꯞꯂꯤꯕꯁꯤ꯫" ꯏꯌꯥꯝꯆꯥꯗꯨ ꯃꯃꯥꯗꯨ ꯎꯕꯗ ꯃꯣꯃꯣꯟ ꯅꯣꯛꯆꯩ꯫ ꯏꯕꯦꯊꯣꯏꯁꯨ ꯃꯆꯥꯅꯨꯄꯥꯕꯨ ꯎꯖꯕꯗ ꯅꯣꯛꯆꯔꯤ꯫ ꯃꯕꯣꯛꯅ ꯏꯌꯥꯝꯆꯥꯗ, "ꯅꯃꯥꯅ ꯅꯪꯕꯨ ꯄꯣꯛꯀꯗꯕ ꯅꯨꯃꯤꯠꯇꯅꯤ ꯅꯄꯥꯅ ꯅꯃꯥꯁꯦ ꯑꯃꯥꯏꯕꯤ ꯑꯃꯒꯤ ꯃꯅꯥꯛꯇ ꯄꯝꯂꯒ ꯄꯨꯏ꯫ ꯑꯗꯣ ꯅꯪꯗꯤ ꯂꯝꯕꯤꯗ ꯑꯗꯨꯝ ꯄꯣꯛꯂꯦ꯫ ꯑꯗꯨꯕꯨ ꯂꯥꯏꯕꯛ ꯊꯤꯕꯗꯤ ꯅꯃꯥꯅ ꯅꯪ ꯄꯣꯛꯂꯕ ꯃꯇꯨꯡ ꯃꯤꯀꯨꯞꯇꯨꯗ ꯅꯃꯥꯗꯤ ꯑꯁꯤ ꯂꯩꯕꯥꯛꯇ ꯆꯠꯈ꯭ꯔꯦ꯫ ꯅꯄꯥꯗꯤ ꯅꯃꯥꯒꯤ ꯋꯥꯈꯜꯗ ꯑꯉꯥꯎꯕꯒꯨꯝꯅ ꯍꯤꯡꯂꯝꯕꯅꯤ꯫ ꯑꯩꯅ ꯅꯪꯒꯤ ꯅꯃꯥꯗꯣ ꯑꯁꯤ ꯂꯩꯕꯥꯛꯇ ꯂꯥꯏ ꯑꯣꯟꯈ꯭ꯔꯦ ꯐꯅ ꯍꯥꯏꯗꯨꯅꯁꯨ ꯁꯤꯈꯤꯕ ꯅꯠꯇꯦ, ꯃꯥꯡꯈꯤꯕꯅꯤ ꯍꯥꯏꯅ ꯃꯆꯤꯟꯅ ꯑꯗꯨꯝ ꯁꯣꯜꯂꯒ ꯂꯩꯈꯤꯕꯅꯤ꯫ ꯅꯃꯥꯁꯦ ꯁꯤꯈ꯭ꯔꯦ ꯍꯥꯏꯕ ꯊꯥꯖꯧ ꯌꯥꯈꯤꯗꯦ꯫" ꯏꯅꯥꯎꯕꯅ, "ꯏꯃꯥ, ꯃꯇꯝ ꯀꯨꯏꯔꯕꯒꯤ ꯇꯨꯡꯗ ꯉꯁꯤ ꯑꯩꯅ ꯏꯕꯦꯊꯣꯏ ꯎꯕꯁꯦ ꯁꯤꯔꯕꯁꯨ ꯌꯥꯔꯦ ꯈꯜꯂꯦ ꯍꯧꯖꯤꯛꯇꯤ꯫" "ꯏꯅꯥꯎꯕ, ꯅꯪꯁꯦ ꯑꯁꯤꯕ ꯃꯤ ꯑꯣꯏꯔꯕꯅꯤꯅꯦ ꯏꯕꯨꯡꯉꯣ꯫ ꯇꯨ, ꯎꯔꯣꯡ ꯊꯣꯡ ꯁꯥꯕ ꯌꯥꯎꯔꯤꯕꯁꯤꯡꯁꯦ ꯑꯁꯤꯕ ꯃꯤ ꯉꯥꯛꯇꯅꯤ, ꯑꯁꯤꯕꯒꯤ ꯊꯋꯥꯏ ꯉꯥꯛꯇꯅꯤ꯫ ꯂꯥꯏꯒꯤ ꯋꯥꯌꯦꯜꯅꯤ꯫ ꯇꯨꯔꯦꯜ ꯑꯁꯤꯒꯤ ꯃꯊꯛꯇ ꯎꯔꯣꯡ ꯊꯣꯡ ꯁꯥꯕ ꯌꯥꯗꯦ꯫ ꯂꯥꯏꯒꯤ ꯋꯥꯌꯦꯜ ꯑꯁꯤꯕꯨ ꯑꯈꯪꯕ ꯃꯤꯁꯨ ꯂꯣꯏꯅ ꯁꯤꯈ꯭ꯔꯦ꯫" ꯅꯧꯅ ꯋꯥꯔꯤꯅꯗꯨꯅꯁꯨ ꯍꯧꯖꯤꯛꯀꯤ ꯃꯤꯔꯣꯜꯁꯤꯡꯅ ꯊꯥꯖꯧ ꯌꯥꯗꯦ꯫ ꯃꯃꯥꯡꯉꯩ ꯉꯁꯤꯗꯒꯤ ꯆꯍꯤ 200-300ꯃꯨꯛꯀꯤ ꯋꯥꯔꯤꯅꯤ꯫ ꯃꯤꯔꯣꯜ ꯑꯍꯨꯝꯃꯨꯛꯀꯤ ꯃꯇꯝꯅꯤ꯫ ꯇꯨꯔꯦꯜ ꯑꯁꯤꯒꯤ ꯃꯊꯛꯇ ꯑꯃꯟꯕ ꯎꯔꯣꯡ ꯊꯣꯡ ꯑꯃ ꯁꯥꯔꯤꯕꯁꯦ, ꯑꯁꯤꯕꯨ ꯁꯥꯔꯤꯕ ꯃꯤ ꯂꯣꯏꯅ ꯊꯣꯡꯁꯦ ꯁꯥꯕ ꯂꯣꯏꯕꯒ ꯇꯨꯔꯦꯜ ꯑꯁꯤꯗ ꯇꯥꯔꯒ ꯁꯤꯈꯤ꯫ ꯃꯔꯝꯗꯤ ꯊꯣꯡꯁꯤꯒ ꯑꯩꯈꯣꯏꯅ ꯂꯩꯔꯤꯕꯁꯦ ꯑꯁꯤ ꯂꯩꯕꯥꯛꯀꯤ ꯂꯝꯕꯤꯒ ꯁꯝꯅꯍꯜꯂꯨꯕꯒꯤꯅꯤ꯫ ꯑꯥꯗ ꯊꯣꯡꯁꯤ ꯂꯩꯔꯤꯕ ꯃꯤꯁꯤꯡꯁꯦ ꯊꯋꯥꯏ ꯉꯥꯛꯇꯅꯤ꯫ ꯎꯔꯣꯡ ꯊꯣꯡꯁꯤꯕꯨ ꯁꯥꯕ ꯂꯣꯏꯕꯒ ꯅꯣꯏꯅ ꯇꯨꯔꯦꯜꯗ ꯏꯁꯤꯡ ꯁꯣꯛꯄ, ꯏꯔꯨꯖꯕ, ꯆꯣꯡꯊꯅꯕ ꯌꯥꯎꯅꯕ ꯅꯨꯃꯤꯠꯇꯣ ꯅꯣꯏ ꯂꯣꯏꯅ ꯁꯤꯔꯕꯅꯤ꯫ ꯏꯁꯨ ꯇꯣꯝꯕ ꯈꯛꯅꯤ꯫ ꯑꯁꯤ ꯂꯩꯕꯥꯛꯀꯤ ꯂꯥꯏꯅꯤꯡꯊꯧꯅ ꯅꯧꯅ ꯁꯥꯔꯤꯕ ꯎꯔꯣꯡ ꯊꯣꯡ ꯑꯁꯦ ꯁꯤꯗꯣꯛꯅꯕꯒꯤ ꯇꯥꯟꯖꯥ ꯄꯤꯕ ꯑꯣꯏꯅ ꯃꯥꯕꯨꯗꯤ ꯌꯨꯝꯗ ꯑꯃꯨꯛ ꯍꯜꯂꯣ ꯍꯥꯏꯔꯅꯤ꯫ ꯏꯌꯥꯝꯆꯥꯒꯤ ꯃꯃꯥꯅ ꯏꯌꯥꯝꯆꯥꯗ ꯌꯦꯡꯂꯒ, "ꯏꯃꯥꯒꯤ ꯏꯕꯨꯡꯉꯣ, ꯅꯨꯡꯁꯤꯕ ꯏꯌꯥꯝꯆꯥ, ꯅꯪꯗꯤ ꯏꯃꯥꯒ ꯂꯩꯃꯤꯟꯅꯒꯗꯕ ꯃꯇꯝ ꯌꯥꯝꯅ ꯋꯥꯠꯂꯤ꯫ ꯃꯇꯝꯅ ꯄꯨꯔꯛꯄꯁꯤꯡꯅꯤ, ꯑꯁꯤꯕꯅ ꯀꯧꯕ ꯃꯤꯑꯣꯏꯁꯤꯡꯅꯤ ꯃꯐꯝꯁꯤꯗ ꯂꯥꯛꯂꯤꯕ ꯊꯋꯥꯏꯁꯤꯡꯁꯤ꯫ ꯎꯔꯣꯡ ꯊꯣꯡ ꯁꯥꯕ ꯌꯥꯎꯔꯤꯕꯁꯤꯡ ꯑꯁꯦ ꯈꯨꯜ ꯑꯃꯠꯇꯗ ꯂꯩꯃꯤꯟꯅꯕ ꯃꯤꯑꯣꯏ ꯑꯃꯠꯇꯗ ꯅꯠꯇꯦ꯫ ꯑꯍꯜ ꯅꯍꯥ ꯃꯤ ꯃꯈꯜ ꯂꯣꯏꯅ ꯁꯨꯏ꯫ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯂꯒ ꯃꯈꯣꯏꯒꯤ ꯁꯤꯕꯒꯤ ꯃꯇꯝꯕꯨ ꯇꯥꯟꯖꯥꯕꯨ ꯉꯥꯏꯗꯨꯅ ꯎꯔꯣꯡ ꯊꯣꯡ ꯑꯁꯤ ꯁꯥꯕ ꯌꯥꯎꯔꯨꯕ ꯈꯛꯅꯤ꯫ ꯅꯪꯒꯤ ꯏꯄꯥ, ꯅꯪꯒꯤ ꯏꯕꯣꯛ, ꯑꯩꯗꯤ ꯃꯐꯝ ꯑꯁꯤꯗ ꯂꯦꯡꯗꯅ ꯅꯪꯕꯨ ꯉꯥꯏꯔꯒ ꯑꯗꯨꯝ ꯂꯩꯔꯝꯒꯅꯤ꯫ ꯌꯨꯝꯗ ꯍꯜꯂꯨꯀꯣ ꯏꯕꯨꯡꯉꯣ꯫" ꯅꯨꯃꯤꯠ ꯈꯔꯅꯤꯒꯤ ꯃꯇꯨꯡꯅꯤ, ꯏꯌꯥꯝꯆꯥꯗꯨ ꯃꯩꯈꯦꯠ ꯑꯃ ꯄꯥꯏꯔꯒ ꯈꯣꯝꯕꯅ ꯁꯥꯈꯤꯕ ꯎꯔꯣꯡ ꯊꯣꯡꯗꯨꯒꯤ ꯃꯈꯣꯡꯗ ꯂꯦꯞꯂꯤ꯫ ꯑꯗꯨꯒ ꯃꯈꯨꯠꯇ ꯊꯥꯎꯃꯩ ꯄꯨꯗꯣꯜ ꯑꯆꯧꯕ ꯑꯃꯁꯨ ꯄꯥꯏꯔꯤ꯫ ꯏꯌꯥꯝꯆꯥꯅ ꯊꯣꯡꯗꯨꯗ ꯌꯦꯡꯂꯒ, "ꯕꯖꯤ, ꯏꯃꯥ, ꯕꯨꯕꯣꯛ, ꯅꯈꯣꯏ ꯑꯍꯨꯝ ꯑꯩꯕꯨ ꯉꯥꯏꯌꯨꯀꯣ꯫ ꯊꯣꯡꯁꯤꯅ ꯃꯔꯝ ꯑꯣꯏꯔꯒ ꯃꯤꯑꯣꯏꯕꯒꯤ ꯄꯨꯟꯁꯤ ꯇꯦꯟꯒꯗꯕ ꯑꯣꯏꯔꯕꯗꯤ ꯑꯩ ꯃꯩ ꯊꯥꯗꯣꯛꯂꯒꯦ꯫" ꯏꯌꯥꯝꯆꯥꯗꯨ ꯎꯔꯣꯛ ꯊꯣꯡꯗꯨꯗ ꯊꯥꯎ ꯍꯩꯖꯤꯜꯂꯒ ꯃꯩ ꯊꯥꯗꯣꯛꯂꯝꯂꯒ ꯃꯌꯨꯝꯗ ꯍꯜꯂꯛꯏ꯫ ꯎꯔꯣꯡ ꯊꯣꯡꯗꯨ ꯃꯩꯅ ꯄꯨꯝꯆꯥꯛ ꯆꯥꯛꯍꯧꯔꯦ꯫ ꯂꯝꯕꯤꯗ ꯈꯣꯝꯕꯒꯤ ꯅꯨꯄꯤ ꯀꯦꯇꯨꯀꯤꯗꯨ ꯏꯌꯥꯝꯆꯥꯕꯨ ꯉꯥꯏꯔꯒ ꯂꯩꯔꯝꯃꯤ꯫ ꯀꯦꯇꯨꯀꯤꯅ ꯏꯌꯥꯝꯆꯥꯗ, "ꯏꯌꯥꯝꯆꯥ, ꯕꯨꯡꯉꯣ, ꯂꯥꯛꯑꯣ, ꯑꯩꯒꯤ ꯌꯨꯝꯗ ꯆꯠꯂꯁꯤ꯫ ꯅꯈꯨꯔꯥꯒꯤ ꯂꯥꯟꯅ ꯊꯧꯔꯝꯁꯨ ꯍꯌꯦꯡꯅꯤ꯫ ꯃꯤꯑꯣꯏꯕꯅ ꯁꯤꯕꯒꯤ ꯃꯇꯝ ꯂꯥꯛꯄꯗ ꯀꯅꯥ ꯑꯃꯠꯇꯅ ꯊꯤꯡꯕ ꯉꯝꯂꯣꯏ꯫ ꯅꯪꯗꯤ ꯃꯇꯝ ꯌꯥꯝꯅ ꯋꯥꯠꯂꯤ꯫ ꯊꯣꯡ ꯁꯥꯕ ꯍꯧꯒꯗꯕ ꯅꯨꯃꯤꯗꯥꯡꯗꯣ ꯅꯪꯒꯤ ꯕꯖꯤꯅ ꯅꯪꯕꯨ ꯑꯩꯉꯣꯟꯗ ꯁꯤꯟꯅꯔꯝꯂꯕꯅꯤ꯫" ꯑꯁꯨꯝꯅ ꯀꯦꯇꯨꯀꯤꯅ ꯏꯌꯥꯝꯆꯥꯗꯨ ꯃꯆꯥ ꯁꯛꯅ ꯑꯃꯨꯛ ꯌꯣꯛꯄꯤꯈꯤ꯫